ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯉꯥ ꯊꯥꯁꯨ ꯂꯣꯏꯈ꯭ꯔꯦ, ꯏꯉꯦꯜ ꯊꯥꯁꯨ ꯅꯪꯍꯧꯔꯣꯏ ꯃꯇꯥꯒꯨꯝ ꯏꯟꯅꯔꯛꯄꯅ ꯌꯧꯁꯤꯜꯂꯛꯂꯦ꯫ ꯁꯥꯔꯕ ꯅꯨꯡꯁꯥ ꯃꯔꯛꯇ ꯊꯕꯛ ꯋꯥꯅ ꯁꯨꯔꯨꯕ ꯃꯈꯣꯏꯁꯨ ꯅꯨꯃꯤꯗꯥꯡꯒꯤ ꯏꯪ ꯏꯪ ꯂꯥꯎꯔꯕ ꯅꯨꯡꯁꯤꯠ ꯃꯔꯛꯇ ꯐꯝꯗꯨꯅ ꯋꯥꯈꯜ ꯄꯣꯊꯥꯅꯔꯝꯒꯗ꯭ꯔꯥ? ꯄꯣꯊꯥꯕ ꯁꯪꯂꯝꯗꯕꯁꯨ ꯀꯌꯥ ꯑꯃꯁꯨ ꯌꯥꯎꯔꯝꯒꯅꯤ꯫ ꯑꯋꯥꯕꯒꯤ ꯁꯔꯨꯛꯇ ꯑꯣꯏꯖꯔꯤꯕ ꯌꯦꯡꯂꯨ ꯌꯦꯡꯂꯨ ꯃꯥꯏꯀꯩꯗ ꯑꯋꯥꯠꯄꯅ ꯄꯤꯛ ꯊꯜꯂꯕ ꯂꯥꯏꯔꯕ ꯃꯥꯒꯤ ꯏꯃꯨꯡꯗ ꯄꯣꯛꯂꯨꯕꯅ ꯋꯥꯖꯔꯕ ꯄꯟꯊꯧ ꯁꯛꯄ ꯄꯂꯦꯝ ꯁꯛꯄꯤꯗꯨ ꯍꯌꯦꯡꯅ ꯀꯗꯥꯏꯗ ꯁꯤꯟꯊꯥ ꯄꯥꯡꯕ ꯍꯥꯏꯅ ꯈꯟꯕꯗ ꯏꯪꯂꯕ ꯅꯨꯡꯁꯤꯠ ꯃꯍꯥꯛꯀꯤ ꯃꯀꯥꯗ ꯄꯣꯊꯥꯕꯁꯨ ꯐꯪꯂꯝꯂꯣꯏ꯫ ꯑꯩꯒꯨꯝꯂꯕ ꯋꯥꯈꯜꯒꯤ ꯏꯄꯥꯛꯇ ꯇꯥꯎꯗꯨꯅ ꯏꯔꯥꯛꯅꯔꯤꯕ ꯅꯈꯣꯏꯁꯨ ꯅꯥꯃꯤꯕ ꯃꯥꯂꯪ ꯃꯍꯥꯛꯄꯨ ꯑꯃꯨꯛꯇꯪ ꯁꯤꯜꯂꯛꯂꯕꯗꯤ ꯍꯥꯏꯅ ꯈꯜꯂꯝꯒꯅꯤ꯫ ꯅꯨꯃꯤꯗꯥꯡ ꯋꯥꯏꯔꯝꯒꯤ ꯃꯝꯁꯤꯜꯂꯛꯄ ꯃꯇꯝꯅꯤ꯫ ꯆꯂꯥꯝꯕ ꯊꯕꯛ ꯁꯨꯔꯨꯕꯒꯤ ꯃꯃꯥꯟꯅꯕ ꯄꯣꯏꯔꯩꯒ ꯂꯝꯕꯤꯗ ꯍꯜꯂꯛꯏ꯫ ꯄꯣꯏꯔꯩꯅ, "ꯉꯁꯤꯗꯤ ꯅꯨꯡꯁꯤꯠꯁꯦ ꯂꯤꯔꯤ ꯂꯤꯔꯤꯒ ꯁꯤꯠꯂꯒ ꯌꯥꯝ ꯅꯨꯡꯉꯥꯏꯇ꯭ꯔꯣ? ꯅꯨꯡꯁꯥ ꯃꯔꯛꯇ ꯊꯕꯛ ꯋꯥꯅ ꯁꯨꯔꯒ ꯍꯜꯂꯛꯄꯗ ꯁꯨꯃꯥꯏꯅ ꯅꯨꯡꯁꯤꯠ ꯑꯏꯪꯕ ꯆꯥꯕꯁꯤꯗꯤ ꯍꯛꯆꯥꯡꯒꯁꯤ ꯇꯦꯛꯈꯠꯂꯤꯍꯦ." "ꯍꯦ ꯆꯂꯥꯝꯕ, ꯅꯪ ꯑꯩꯅ ꯋꯥ ꯉꯥꯡꯉꯤꯁꯤ ꯇꯥꯗ꯭ꯔꯣ? ꯍꯣꯏꯗꯪꯒꯁꯨ ꯈꯨꯝꯃꯨ ꯀꯩꯅꯣ? ꯀꯔꯤꯅꯣ ꯇꯨꯃꯤꯟ ꯁꯨꯝ ꯂꯩꯁꯤꯜꯂꯤ?" "ꯑꯁ, ꯅꯪꯒꯤ ꯋꯥ ꯉꯥꯡꯕꯒ ꯇꯥꯕ ꯁꯪꯗꯦ꯫ ꯊꯕꯛ ꯁꯨꯕꯒꯤ ꯈꯨꯠꯁꯨꯃꯟ ꯄꯤꯔꯛꯇꯕꯒꯤ ꯏꯒ ꯈꯔ ꯀꯥꯔꯤ ꯀꯥꯟꯁꯤꯗ ꯅꯪ ꯈꯛꯇꯔꯣ ꯏꯀꯥꯏꯁꯦ? ꯑꯩꯁꯨ ꯌꯥꯝ ꯀꯥꯔꯤꯕꯖꯥꯠꯅꯤ, ꯈꯪꯉꯤꯗꯅ꯫ ꯁꯨꯝ ꯀꯥ ꯂꯩꯔꯗꯤ ꯀꯨꯝꯕ ꯋꯥꯅꯤꯅ ꯐꯥꯒꯤ ꯇꯧꯊꯣꯛꯄꯩ ꯋꯥꯅꯤ ꯀꯩꯅꯣ꯫ ꯌꯨꯝꯕꯨꯗꯨꯁꯨ ꯍꯌꯦꯡꯗꯤ ꯁꯣꯏꯗꯅ ꯄꯤꯔꯅꯤ ꯍꯥꯏꯗꯨꯗꯤ ꯀꯩꯝ ꯋꯥꯔꯨꯅꯨꯁꯦ꯫ ꯂꯥꯏꯔꯕ ꯃꯆꯥ ꯑꯩꯈꯣꯏꯗꯤꯅꯦ ꯃꯤꯅꯥꯏ ꯃꯄꯣꯛꯇ ꯁꯨꯃꯥꯏꯅ ꯑꯗꯨꯝ ꯂꯩꯔꯗꯧ, ꯀꯩꯝ ꯋꯥꯔꯨꯅꯨ." "ꯅꯪꯒꯤꯗꯣ ꯀꯩꯅꯣꯝꯗꯤ ꯌꯥꯎꯏꯀꯣ? ꯂꯥꯏꯔꯔꯦꯅ ꯏꯁꯥꯅ ꯍꯟꯊꯅ ꯈꯟꯖꯕꯒꯤ ꯋꯥꯈꯜ ꯑꯃ ꯌꯥꯎꯔꯤ꯫ ꯍꯣꯏ, ꯑꯩꯁꯨ ꯑꯗꯨꯃꯥꯏꯅ ꯈꯟꯕꯨꯗꯤ ꯈꯜꯂꯤ꯫ ꯑꯁ, ꯑꯩꯈꯣꯏ ꯂꯩꯔꯛꯁꯦ ꯑꯃꯨꯛ ꯌꯧꯁꯤꯜꯂꯦꯅꯦ꯫ ꯉꯁꯥꯏꯗꯒꯤ ꯁꯤ ꯌꯧꯔꯛꯀꯅꯤ ꯈꯟꯕꯩꯅꯤ ꯑꯩꯅ ꯋꯥꯒ ꯉꯥꯡꯗꯈꯩ ꯇꯨꯃꯤꯟꯅ ꯃꯊꯥ ꯁꯥ ꯂꯩꯔꯤꯁꯦ." "ꯑꯦ, ꯂꯩꯔꯛꯁꯦ ꯂꯥꯜꯂꯒ ꯆꯠꯄꯒꯤꯗꯃꯛ ꯑꯗꯨ ꯌꯥꯝ ꯃꯊꯥ ꯁꯥꯕ? ꯑꯗꯣ ꯑꯩꯁꯨ ꯈꯔꯗꯤ ꯁꯥꯏ, ꯌꯥꯝꯅꯗꯤ ꯅꯠꯇꯦ꯫ ꯅꯪꯗꯤ ꯈꯔ ꯇꯣꯏꯅ ꯑꯗꯨꯝ ꯊꯦꯡꯅꯔꯕꯅꯤꯅ ꯀꯩꯁꯨꯝ ꯈꯜꯂꯝꯃꯔꯣꯏꯅ ꯑꯩꯅ ꯀꯤꯁꯤꯟꯅꯗꯕꯅꯤ꯫ ꯂꯥꯛꯑꯣ, ꯈꯨꯠ ꯁꯝꯅꯔ ꯆꯠꯁꯤ꯫ ꯑꯩ ꯀꯤꯖꯩꯕ ꯄꯣꯏꯔꯩ, ꯑꯁꯤ ꯋꯥꯄꯟ ꯃꯔꯛꯇ ꯑꯋꯥꯡꯕ ꯑꯃ ꯂꯩꯔꯤꯁꯦ ꯃꯤꯔ ꯂꯥꯏꯔ ꯑꯝꯇ ꯌꯦꯡꯉꯨꯅꯦ." "ꯑꯁ, ꯉꯝꯃꯔꯣꯏ, ꯆꯠꯂꯣ꯫ ꯅꯪꯅ ꯈꯔ ꯇꯣꯏꯅ ꯊꯦꯡꯅꯕꯒꯤ ꯀꯤꯔꯝꯃꯔꯣꯏꯗ꯭ꯔꯥ ꯍꯥꯏꯔꯒ ꯃꯥꯅ ꯃꯤꯀꯤ ꯎꯁꯤꯜꯂꯤ꯫ ꯌꯦꯡꯁꯤꯜꯂꯨꯅꯨ, ꯁꯦ ꯈꯨꯠ ꯁꯝꯃ ꯆꯠꯁꯤ." ꯑꯅꯤꯗꯨ ꯃꯈꯨꯠꯀ ꯁꯝꯅꯔꯒ ꯄ꯭ꯔꯞ ꯄ꯭ꯔꯞ ꯆꯠꯂꯤ꯫ ꯇꯨꯡꯂꯣꯝꯗ ꯀꯅꯥꯒꯨꯝꯕ ꯑꯃ ꯈꯣꯡꯊꯥꯡ ꯀꯟꯅ ꯊꯥꯡꯂꯒ ꯏꯟꯅꯔꯛꯄꯗꯧꯅ ꯇꯧꯏ꯫ ꯆꯂꯥꯝꯕꯅ ꯄꯣꯏꯔꯩꯒꯤ ꯈꯨꯠꯇꯨ ꯀꯟꯅ ꯄꯥꯏꯁꯤꯜꯂꯛꯏ꯫ ꯄꯣꯏꯔꯩꯁꯨ ꯀꯤꯔꯝꯗꯕꯗꯒꯤ ꯆꯂꯥꯝꯕꯅ ꯀꯤꯁꯤꯜꯂꯛꯄꯗꯨꯗ ꯃꯥꯅ ꯍꯦꯟꯅ ꯀꯤꯔꯛꯏ꯫ ꯃꯈꯣꯏꯅ ꯆꯠꯂꯤꯕ ꯈꯣꯡꯊꯥꯡꯗꯨꯗ ꯆꯞ ꯃꯥꯟꯅꯅ ꯁꯨꯝ ꯏꯟꯅꯔꯛꯏ꯫ ꯑꯅꯤꯗꯨ ꯆꯠꯄ ꯆꯞ ꯑꯃꯨꯛ ꯂꯦꯞꯄꯤ꯫ ꯆꯂꯥꯝꯕꯅ, "ꯑꯃꯨꯛ ꯂꯦꯞꯈ꯭ꯔꯦꯅꯦ, ꯁꯤꯕꯨ ꯀꯃꯥꯏꯅ ꯇꯧꯗꯣꯏꯅꯣ?" ꯄꯣꯏꯔꯩꯅ, "ꯏꯕꯥꯅꯤ ꯇꯣꯉꯥꯟ ꯇꯣꯉꯥꯟ ꯆꯦꯟꯅꯔꯁꯤꯔꯥ? ꯅꯣꯏ ꯊꯣꯡꯒꯥꯜꯗꯤ ꯁꯤꯗꯒꯤ ꯆꯠꯂꯒꯁꯨ ꯂꯩꯔꯦ, ꯈꯤꯇꯪꯈꯛ ꯉꯥꯏꯔꯦ, ꯑꯩꯒꯤꯗꯤ ꯌꯥꯝ ꯋꯥꯠꯂꯤ꯫ ꯀꯃꯥꯏꯅ ꯇꯧꯅꯤ ꯁꯤꯗꯤ? ꯑꯩꯈꯣꯏ ꯊꯣꯡꯒꯥꯜ ꯌꯧꯕꯗꯩꯗꯤ ꯀꯩꯝ ꯇꯧꯔꯔꯣꯏ ꯏꯕꯨꯡꯉꯣ꯫ ꯌꯨꯝꯊꯪꯅꯕꯗ ꯁꯥꯟꯅꯕꯤ ꯑꯃ ꯂꯩꯔꯤꯗꯣ, ꯃꯥꯏ ꯃꯆꯥ ꯃꯅꯥꯎꯁꯤꯡꯁꯦ ꯌꯥꯝ ꯂꯥꯞꯅ ꯆꯠꯇꯕꯅꯤ꯫ ꯏꯕꯥꯅꯤ ꯀꯃꯥꯏꯅ ꯇꯧꯁꯤ ꯍꯥꯏꯅꯣ?" "ꯑꯁ, ꯑꯩ ꯊꯣꯛꯄ ꯆꯦꯜꯂꯛꯀꯦꯕ, ꯅꯪꯁꯨ ꯅꯪ ꯊꯣꯛꯄ ꯆꯦꯜꯂꯣ꯫ ꯁꯤꯗ ꯁꯤꯔꯒꯅ ꯁꯤꯖꯧꯔ ꯆꯠꯂꯣ꯫ ꯀꯩꯒꯨꯝꯕ ꯑꯩꯅ ꯇꯨꯕꯒꯤ ꯃꯈꯣꯜ ꯇꯥꯔꯗꯤ ꯅꯪ ꯑꯣꯟꯊꯣꯔꯛꯑꯒ ꯑꯩ ꯆꯤꯡꯈꯠꯂꯧꯀꯣ꯫ ꯑꯗꯣ ꯅꯪꯅ ꯇꯨꯔꯗꯤ ꯑꯩ ꯍꯟꯅ ꯌꯦꯡꯉꯝꯗꯅ ꯆꯦꯟꯈꯤꯒꯦꯕ." "ꯀꯩ ꯍꯥꯏꯕ ꯅꯪ ꯍꯧꯖꯤꯛꯀꯤꯗꯣ? ꯚꯨꯠꯀ ꯂꯥꯏꯔꯤ, ꯅꯪ ꯍꯧꯖꯤꯛꯀꯤꯗꯣ ꯀꯩ ꯍꯥꯏꯕꯅꯣꯕ? ꯏꯕꯥꯅꯤ ꯄꯤꯛꯏꯉꯩꯗꯒꯤ ꯆꯥꯛ ꯄꯨꯈꯝ ꯑꯃꯇ ꯃꯨꯟꯅ ꯃꯨꯟꯅ ꯆꯥꯃꯤꯟꯅꯔꯛꯄꯅꯤ, ꯑꯗꯨꯒ ꯑꯩꯅ ꯇꯨꯍꯧꯔꯗꯤ ꯍꯟꯅ ꯌꯦꯡꯉꯝꯃꯣꯏꯅꯤ꯫ ꯄꯣꯏꯔꯩ, ꯑꯗꯨꯒꯨꯝꯕ ꯅꯕꯨꯛ ꯐꯠꯇꯕꯒꯤ ꯀꯣꯛꯇꯥꯛ ꯇꯧꯔꯛꯀꯅꯨ ꯍꯥꯏꯕ ꯅꯠꯇ꯭ꯔꯣ? ꯅꯪꯁꯨ ꯅꯃꯥ ꯁꯦꯛꯄꯤ ꯃꯥꯟꯕꯤꯗꯤ ꯀꯣꯛꯇꯤ ꯑꯗꯨꯝ ꯂꯧꯏꯅꯦ ꯍꯥ?" "ꯀꯔꯤ ꯁꯦꯛꯄꯤ ꯃꯥꯟꯕꯤꯗꯤ ꯀꯩꯅꯣ? ꯅꯠꯇꯦ ꯀꯩꯅꯣꯕ? ꯏꯃꯥꯗꯣ ꯆꯥꯎ ꯄꯦꯠꯄꯒꯤ ꯃꯌꯥꯡ ꯈꯔ ꯀꯪꯕꯗꯨꯗ ꯃꯌꯥꯝꯁꯤꯅ ꯁꯦꯛꯄꯤ ꯁꯦꯛꯄꯤ ꯂꯛꯅꯕꯩ ꯋꯥꯅꯤ꯫ ꯑꯗꯨꯛꯍꯥꯛꯅ ꯁꯦꯛꯄꯤ ꯃꯥꯟꯕꯗꯤ ꯅꯠꯇꯦꯗꯅ, ꯃꯤꯅ ꯍꯥꯏꯔꯛꯄꯗꯤ ꯀꯩꯁꯨꯝ ꯈꯟꯗꯕꯅꯤ꯫ ꯆꯂꯥꯝꯕ, ꯅꯪꯃꯛꯅ ꯍꯥꯏꯔꯛꯄꯁꯤꯗꯤ ꯑꯩ ꯁꯥꯎꯒꯦ ꯇꯧꯏ." "ꯁꯥꯎꯅꯤꯡꯉ ꯁꯥꯎ, ꯁꯥꯎꯅꯤꯡꯗ꯭ꯔ ꯇꯣꯛꯎꯅ꯫ ꯅꯣꯏ ꯏꯃꯥꯒ ꯅꯪꯒ ꯀꯣꯛ ꯃꯥꯟꯅꯩ ꯍꯥꯏꯕꯁꯤꯗ ꯀꯩꯗ ꯁꯥꯎꯅꯤꯡꯉꯥꯏ ꯂꯩꯒꯦ? ꯅꯕꯨꯛ ꯐꯠꯇꯕꯗꯨꯅ ꯅꯃꯥ, ꯂꯤꯛꯄꯗꯨꯅ ꯅꯈꯣꯏ ꯄꯥꯕ꯫ ꯅꯪꯒ ꯄꯨꯜꯂꯨꯕꯩꯁꯦ ꯅꯣꯡꯃꯗꯤ ꯅꯪꯒꯤ ꯅꯕꯨꯛ ꯐꯠꯇꯕ ꯃꯌꯥꯝꯗꯨꯒꯤ ꯃꯔꯛꯇ ꯏꯔꯥꯛꯅꯔꯒ ꯁꯤꯕ ꯁꯣꯏꯗ꯭ꯔꯕꯅꯤ." "ꯍꯦꯔꯥ ꯆꯂꯥꯝꯕ, ꯅꯪꯒꯤꯗꯣ ꯑꯁꯦꯡꯕ ꯉꯥꯛꯇ ꯑꯣꯏꯔꯁꯨ ꯑꯩ ꯁꯥꯎꯅꯤꯡꯉꯛꯇꯧꯔꯦ꯫ ꯅꯍꯥꯟꯈꯩ ꯅꯪꯗꯤ ꯑꯩꯒ ꯄꯨꯟꯕ ꯇꯜꯂꯒ ꯂꯩꯔꯝꯃꯤ ꯋꯥ ꯑꯣꯏꯔꯦ꯫ ꯌꯦꯡꯉꯣ, ꯅꯪꯒ ꯄꯨꯟꯗ꯭ꯔꯁꯨ ꯑꯩ ꯉꯝꯃꯤꯅ꯫ ꯑꯗꯣ ꯁꯦꯜ ꯄꯨꯔꯝꯗꯥꯏꯗꯗꯤ ꯑꯗꯨꯝ ꯂꯥꯛꯀꯦ." "ꯑꯩꯁꯤ ꯅꯪ ꯁꯦꯜ ꯄꯨꯕꯝꯂꯥ?
ꯑꯩꯒꯤ ꯄꯨꯈꯤ ꯃꯌꯥꯝꯗꯣ ꯍꯥꯟꯅ ꯁꯤꯡꯉꯣ ꯅꯃꯥꯏꯗꯤ ꯀꯥꯏ ꯈꯪꯗ꯭ꯔꯒ ꯑꯃꯨꯛꯀ ꯁꯤꯜ ꯄꯨꯈꯤ ꯀꯩꯅꯣ ꯆꯠꯊꯣꯛ ꯁ꯭ꯋꯥꯏꯗ ꯂꯤꯛꯅꯝ ꯅꯝꯃꯤ ꯅꯁꯛꯇꯨꯅ ꯑꯃꯝ ꯃꯔꯛꯁꯤꯗ ꯂꯩꯕꯗ ꯑꯝꯇꯕꯨ ꯎꯗꯦꯅꯦ ꯑꯩ 이력비기 더 마시 낭이세 뉴스티라 하 납치적이 컹나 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 에이 다도네 불안 놈만 어 아싱바에 사리도 나마이도 가이죠 다도 아이쇼 풍근 야로이 낭 마시 마크랑시드 틴진게 헤이 야 컹브라나 보이레이도 마카다 따라가 레이크리 자라마는 잉르가 노클리 보이레이나 마쿠tka 싱르가 수gatlaga khangli somna ngasai tamnarama laimudo moi anigi mataududa mayaga karaga yengduna lei korinu sige ni sin torisina kokna marolam hagat jabani tamna doribi mi si sakta amukni somdani iwang kai lepisi udagai moi thupa khatnaraga leine ai kaya da kisinadrini uni ai wekte lawra sirani but nadi lawna deko adoiradi makhazai singsida set nang thajiluki ꯈꯪꯂꯤꯕ ꯅꯣꯏꯅꯤ ꯁꯣꯝꯗꯩꯅ ꯃꯇꯝꯒ ꯃꯥꯡꯈꯩ ꯇꯝꯅꯔꯒ ꯎꯁꯤꯠꯇꯕ ꯁꯥꯕ ꯑꯩꯕꯨ ꯂꯥꯏꯃꯨꯗꯨ ꯁꯥꯎꯅ ꯄꯥꯏꯁꯤꯜꯂꯛꯂꯒ ꯆꯂꯥꯝꯕꯒ ꯄꯣꯏꯔꯦꯒ ꯃꯈꯣꯏ ꯑꯅꯤ ꯈꯖꯥꯏꯗꯨꯗ ꯁꯦꯠ ꯂꯥꯎꯅ ꯊꯥꯖꯤꯜꯂꯤ ꯈꯠꯅꯔꯝꯕ ꯑꯅꯤꯗꯨ ꯆꯞ ꯆꯞ ꯂꯦꯞꯄꯤ ꯃꯃꯥꯏꯗꯨ ꯄꯥꯏꯔꯒ ꯑꯅꯥꯕꯗꯨ ꯈꯥꯡꯉꯤ ꯄꯣꯏꯔꯩꯅ ꯀꯅꯥꯅꯣ ꯍꯧꯖꯤꯛꯀꯤꯗꯨꯗꯤ ꯆꯂꯥꯝꯕ ꯅꯪꯅ ꯑꯁ ꯀꯥꯏꯗꯦ ꯑꯩꯅꯅꯣ ꯑꯩꯁꯨ ꯅꯪꯅꯔꯅ ꯍꯪꯒꯦ ꯇꯧꯔꯤ ꯍꯩꯁ ꯉꯥꯏꯈꯣ ꯏꯕꯥꯅꯤ ꯉꯁꯥꯏꯈꯩ ꯇꯝꯅꯕꯤ ꯂꯩꯔꯛ ꯃꯄꯥꯁꯦ ꯍꯦꯟꯗꯣꯛꯑꯝꯗ꯭ꯔꯤꯅ ꯑꯩꯗꯤ ꯚꯥꯞꯄꯨ ꯀꯌꯥ ꯑꯣꯏꯗꯦ ꯁꯣꯏꯗ꯭ꯔꯦ ꯍꯧꯖꯤꯛ ꯈꯨꯄꯥꯛ ꯊꯥꯔꯩꯗꯣ ꯕꯨꯠꯅꯅꯦ ꯄꯣꯏꯔꯩ ꯆꯦꯜꯂꯣ ꯑꯩ ꯆꯦꯜꯂꯦ ꯍꯩ ꯉꯥꯏꯈꯣꯅꯦ ꯑꯩ ꯂꯩꯍꯧꯔꯦ ꯑꯩꯁꯨ ꯆꯦꯜꯂꯧꯔꯒꯦ ꯑꯣꯏꯃ ꯅꯆꯥꯅ ꯕꯨꯠ ꯍꯥꯠꯂꯦ ꯁꯣꯏꯔꯦ ꯕꯨꯠꯅ ꯅꯆꯥ ꯍꯥꯠꯇꯧꯔꯤ ꯏꯃꯥ ꯄꯣꯏꯔꯩꯅ ꯆꯦꯜꯂꯝꯗꯥꯏꯗꯨꯗ ꯅꯨꯡ ꯑꯃ ꯈꯨꯜꯂꯒ ꯂꯥꯏꯃꯨ ꯂꯩꯔꯤꯕ ꯑꯗꯣꯝꯗ ꯂꯪꯁꯤꯜꯂꯝꯂꯒ ꯂꯥꯎꯔꯒ ꯍꯣꯗꯅ ꯆꯦꯟꯈꯤ ꯂꯥꯏꯃꯨꯗꯨꯒꯤ ꯃꯃꯥꯏꯗ ꯅꯨꯡꯗꯨꯅ ꯄꯣꯞ ꯂꯥꯎꯅ ꯄꯥꯜꯂꯤ ꯑꯌꯣ ꯏꯃꯥ ꯑꯩ ꯅꯤꯡꯉꯥꯏ ꯃꯆꯥ ꯆꯦꯟꯐꯝ ꯊꯣꯛꯄ ꯆꯦꯟꯈꯤꯗꯦ ꯍꯥꯏꯗꯤ ꯅꯨꯡꯁꯤꯅ ꯑꯃꯨꯛ ꯂꯪꯁꯤꯜꯂꯝꯃꯤ ꯋꯥꯅꯤ ꯗꯔꯣꯏ ꯃꯤ ꯉꯥꯛꯇꯅꯤ ꯑꯌꯣ ꯃꯥꯏꯒꯁꯤ ꯂꯣꯏ ꯀꯣꯞꯄꯝꯃꯕꯅꯤ ꯑꯁ ꯑꯝꯇ ꯄꯥꯏꯔꯒ ꯌꯦꯡꯒꯦ ꯇꯣ ꯍꯥꯏꯕꯒ ꯇꯧꯕꯒ ꯇꯪꯈꯥꯏ ꯑꯃ ꯀꯣꯞꯄꯒ ꯂꯩꯔꯦꯕ ꯑꯁ ꯅꯨꯡꯁꯤꯁꯨ ꯃꯅꯨꯡꯗ ꯆꯪꯉ ꯂꯩꯔꯦ ꯑꯝꯇ ꯂꯧꯊꯣꯛꯀꯦ ꯑꯌꯣ 이씨, 농실이 어덕스럽다. 그나고물 라이무 아빵 보이름나디 마콩도 빨라마동이시. 아이 왜부기 마이도 빨리니. 아이나 싱부기 마이도 빨. 간데. 나시디 땀나보다 농놈 수사리. 아두나 아무도 포탈르게. 와래. 그래는 행디 마삭 파제비 오자도 나무 거라니. ngaktung uithuki asi haraga laimudu mafamdudagi maiku oina mangkri somda salamba lauraga thungalda chensilei mamasu masa halaktena mangolda mai paidu ngairaga lei masana lauraga silakpaduda pakhatna hai ibunga kaidawrage ni nangbo kan hekta lauraga chensilei sibo kanan tana reino oiba sorgase tatkraba kanum tore ma mi tadarapnati asikilere asupudo aduda but lamira khangdabna mai du khupak tharai poirei bani kiman badagi larong silai ibungo poirei di kai de lehaw kai de lehaw dorike kasai da mayum yoromani as hayeng kai thieng na lakpo ya putte ma changasi ngak leradi asumna kandagi murum son ma khonum taran hai mi ta ni nang masidi kamai ngang na sigei bo lao imania sak mai thagalagi nakhong nakhot ka to sangtho aru lao ngamaroi da hayeng yoi samthoki 기르까지도 무반 도봉감으로 그인장 통두네 막 사구리만 통질라게 아두가냐 빡낭맘가 남질라게 와 하우라니 해두디 마마마사도 와리 사나다니 이몽데 쌍크리 솜다 말라 탱라 파우바 짝토니 캉데카이 마야이가 드팜두나 라이기 포짜이 시엠이 마포레바 시암도 자쿰다 묵장 망골다 묵톡 덕두나 레이 누피나 ngambo oibana wasungang mangamzadi mayaika aduda magi nupina taribado haifet yenglei nupi nangbu chak thongbagi matam yaujibrane thingzili chak tokpada ahing tarani nang kaino sak idea sak aibu kaino sak aidi mi na chana buchinjak to nupi nangbu lai sannabu honari ngai de chak musu kaw yare taning de chak se aina thongje khangadi nupan na changsilaga thongba sumayai atudi nate aida sungare ka lai haibni ka sarno chaka anh ngasi thabak yam yamiba chathok swaida thabak to khangde o chathoki nangi thabak to gyan tan tawko nang khurel lai chanata nakok to
ꯋꯥꯟꯊꯔꯣꯏꯅ ꯑꯩ ꯆꯥꯛ ꯊꯣꯡꯉꯨꯔꯒꯦꯀꯣ ꯇꯔꯨ ꯅꯪꯒꯤ ꯊꯕꯛꯇꯣ ꯁꯤꯌꯥꯝ ꯆꯥꯛꯈꯨꯝꯂꯣꯝꯗ ꯆꯪꯈ꯭ꯔꯦ ꯃꯂꯥꯁꯨ ꯄꯣꯠꯆꯩ ꯁꯦꯝꯕ ꯂꯣꯏꯔꯗꯨꯅ ꯁꯨꯃꯥꯡꯗ ꯊꯣꯛꯂꯛꯏ ꯌꯥꯡꯀꯣꯛ ꯃꯊꯛ ꯑꯗꯨꯗ ꯍꯩ ꯂꯩ ꯀꯕꯣꯛꯅ ꯆꯤꯡꯕ ꯀꯌꯥ ꯑꯃ ꯍꯥꯞꯄꯤ ꯁꯨꯃꯥꯡ ꯃꯇꯣꯟꯗꯨꯗ ꯌꯥꯡꯀꯣꯛꯇꯨ ꯊꯝꯂꯒ ꯈꯨꯕꯥꯛ 3 ꯈꯨꯏ ꯃꯆꯤꯟꯗꯁꯨ ꯂꯩꯔꯣꯟ ꯈꯔ ꯃꯨꯔꯨꯝ ꯁꯣꯜꯂꯤ ꯁꯤ ꯑꯩꯒꯤ ꯀꯕꯣꯛꯁꯤꯅ ꯅꯣꯏꯒꯤ ꯅꯆꯤꯟꯖꯥꯛꯅꯤꯀꯣ ꯆꯥꯛ ꯊꯥꯛꯅꯤ ꯑꯗꯨꯒ ꯁꯤꯒꯤ ꯑꯉꯥꯡꯕ ꯂꯩꯁꯤꯅ ꯅꯪꯒꯤ ꯊꯋꯥꯏ ꯍꯥꯞꯂꯕꯅꯤ ꯂꯧꯔꯣ ꯍꯣꯔꯦꯟꯗꯒꯤ ꯑꯩꯅ ꯀꯧꯕꯗ ꯂꯥꯛꯀꯗꯕꯅꯤꯀꯣ ꯀꯔꯤ ꯂꯥꯛꯄ ꯉꯝꯃꯣꯏꯌꯦ ꯍꯦ ꯂꯥꯛꯇ ꯌꯥꯔꯣꯏ ꯃꯂꯥ ꯃꯥꯅ ꯊꯣꯛꯄ ꯑꯃ ꯉꯥꯡꯂꯤ ꯆꯂꯥꯝꯕꯁꯨ ꯆꯥꯛ ꯇꯣꯛꯂꯒ ꯃꯪꯒꯣꯜꯗ ꯊꯣꯛꯂꯛꯄꯗ ꯃꯂꯥꯅ ꯁꯨꯃꯥꯡ ꯃꯇꯣꯟꯗꯨꯗ ꯃꯊꯟꯇ ꯋꯥꯔꯤ ꯁꯥꯔꯤꯕꯗꯨ ꯎꯔꯤ ꯉꯁꯤ ꯑꯃꯨꯛ ꯀꯔꯤ ꯇꯧꯈ꯭ꯔꯤꯖꯥꯠꯅꯣ ꯏꯁ ꯃꯀꯣꯛꯀꯁꯦ ꯅꯥꯀꯟꯗꯒ ꯍꯥꯏꯌꯦ ꯃꯁꯤ ꯏꯇꯩꯕ ꯃꯂꯥꯁꯦ ꯕꯦꯔꯥꯅꯤꯀꯣ ꯃꯣꯏꯁꯤ ꯉꯟꯃꯟꯗ꯭ꯔꯣ ꯉꯁꯤꯗꯤ ꯆꯥꯛꯀ ꯆꯥꯔ ꯁꯤꯕꯣ ꯀꯥꯟꯅꯗꯦꯁꯤꯗꯤ ꯁꯝꯕꯜ ꯃꯔꯨꯝꯗꯒꯤ ꯂꯨꯝꯃꯒ ꯌꯦꯡꯒꯦꯀꯣ ꯆꯂꯥꯝꯕ ꯇꯞꯅ ꯀꯨꯝꯊꯔꯛꯂꯒ ꯁꯝꯕꯜ ꯃꯔꯨꯝꯗꯒꯤ ꯌꯦꯡꯉꯤ ꯃꯂꯥꯗꯣ ꯃꯀꯣꯛꯇ ꯐꯤ ꯑꯃꯨꯛ ꯀꯨꯞꯁꯤꯜꯂꯒ ꯃꯀꯣꯛꯀꯗꯣ ꯐꯦꯗ꯭ꯔꯦ ꯍꯥꯏ ꯏꯁ ꯁꯤꯗꯤ ꯀꯥꯏꯗꯅꯣꯝ ꯁꯣꯏꯔꯦꯗꯅ ꯑꯩꯅ ꯉꯁꯥꯏꯗꯒꯤ ꯀꯣꯛꯀ ꯉꯥꯎꯈꯩ ꯂꯥꯏ ꯈꯣꯏꯔꯝꯃꯤꯁꯦ ꯀꯔꯤꯝ ꯀꯥꯟꯅꯗ꯭ꯔꯕ ꯑꯩꯕꯨ ꯄꯣꯠ ꯆꯩꯒꯤ ꯋꯥꯠꯄ ꯆꯥꯜꯂꯅꯤ ꯑꯁ ꯐꯤꯒ ꯁꯤꯝꯇ ꯂꯥꯞꯇ ꯂꯪꯊꯣꯛꯀꯦ ꯍꯨꯃꯥꯡ ꯁꯧꯕꯅꯤ ꯃꯅꯤꯡ ꯂꯩꯀꯥꯏꯒꯤ ꯇꯕꯥꯕꯤꯁꯦ ꯃꯁꯤ ꯑꯃꯥꯏꯕꯤ ꯑꯈꯪ ꯑꯍꯩ ꯁꯣꯏꯅ ꯇꯥꯟꯅꯔꯝꯒꯅꯤꯕꯨ ꯑꯩꯅ ꯇꯧꯔꯤꯁꯦ ꯀꯩꯁꯨ ꯁꯣꯏꯕ ꯌꯥꯎꯗꯦꯕ ꯁꯤꯗ ꯄꯥꯜꯂꯨ ꯌꯥꯗ꯭ꯔꯤꯁꯦ ꯃꯁꯤ ꯉꯥꯛꯊꯣꯛꯅꯕ ꯀꯩꯅ ꯁꯣꯏꯅ ꯐꯪꯉꯝꯒꯅꯤꯕ ꯃꯥ ꯂꯥꯏ ꯁꯥꯟꯅꯕ ꯂꯣꯏꯔꯕ ꯀꯩꯅꯣ ꯃꯊꯟꯇ ꯑꯃꯨꯛ ꯏꯁꯧ ꯂꯪꯖꯔꯤꯁꯤꯅ ꯌꯦꯡꯕꯗꯨꯝ ꯐꯅ ꯅꯨꯡꯉꯥꯏꯔꯤ ꯌꯥꯡꯀꯣꯛꯀꯁꯦ ꯃꯊꯛ ꯃꯈꯥ ꯑꯣꯟꯊꯣꯛꯈ꯭ꯔꯦꯅꯦ ꯃꯁꯤꯅꯦ ꯐꯔꯦ ꯑꯁꯨꯛ ꯋꯥꯅ ꯇꯧꯔꯒ ꯂꯥꯏꯅ ꯃꯥꯏꯊꯤꯕ ꯑꯁ ꯑꯩ ꯌꯥꯝ ꯄꯦꯟꯗꯦꯗ ꯌꯥꯡꯀꯣꯛꯁꯦ ꯂꯥꯛꯇ ꯂꯪꯊꯣꯛꯈꯤꯒꯦ ꯍꯩ ꯇꯥꯔꯣ ꯑꯗꯥꯏꯗ ꯒꯣꯔꯣꯡ ꯑꯣꯜꯂꯒ ꯇꯥꯔꯣ ꯀꯥꯟꯅꯗꯕꯤ ꯄꯣꯠꯆꯩꯁꯤꯡꯗꯤꯁꯨ ꯇꯥꯔꯣ ꯅꯣꯏꯁꯨ ꯇꯥꯔꯣ ꯂꯣꯏ ꯃꯥꯡꯉꯣ ꯍꯤꯔꯥ ꯈꯣꯏꯔꯣꯡꯃꯣꯏ ꯂꯥꯏꯒꯝꯇ ꯅꯨꯄꯥꯅ ꯆꯥꯛ ꯊꯣꯡꯉꯤꯗꯣ ꯂꯣꯏꯔꯝꯃꯅꯤ ꯆꯥꯛ ꯄꯨꯛ ꯊꯟꯅ ꯆꯥꯊꯣꯛꯂꯒ ꯇꯨꯝꯊꯣꯛꯎꯒꯦ ꯑꯣꯏ ꯃꯁꯤꯔꯦ ꯑꯁ 이신 구자신가 실내가 목도 실리니 말하이비마 낭시 어토 수나마이 놈이 탁부자니 구자이 마농시드 콩시 싼느라 이크리니 이야 이마 야디에 사토빠 야디에 가만히 똥니 시디에 야디에 누빠 왔다 아브라낭보 곰디니 시수 타오이나 까우리 따로이도니 하이 까나나비 말라 라우라우더니 이뭉땀나 종르가 짱크리 통질 마빠우두다 마탄타 무쿠디가 티질리 솜다 짤람바 말라나 투신키부도 닝싱라가 사말 마rum두다 마탄다 키키 누니 라이 팟다바 사나마다 라이 아파바나 푸딩 피려바가이 깔랑 뚝빌리 마삭시가 똥암비 만게 이코이 바부두소 마는 라이 타질 하키니 칼루르가 이사세 와이 야오이 샤오기도 뚜로 아무것도 뚜 헤이 ꯅꯪꯅ ꯍꯨꯔꯥꯜꯂ ꯌꯦꯡꯉꯤꯗꯨꯕꯨ ꯀꯔꯤꯅꯣꯅꯦ ꯏꯃꯥ ꯈꯪꯉꯦ ꯃꯃꯥꯅ ꯇꯨꯃꯤꯟꯅ ꯆꯪꯂꯛꯄꯗꯨꯗ ꯆꯂꯥꯝꯕꯗꯨ ꯈꯪꯄ꯭ꯔꯦꯛ ꯈꯪꯂꯒ ꯁꯝꯕꯜ ꯃꯔꯛꯇꯨꯗ ꯄꯥꯏꯁꯤꯟꯈꯤ ꯍꯦ ꯑꯉꯥꯎꯕ ꯆꯥꯛ ꯇꯣꯛꯂꯒ ꯍꯪꯆꯤꯠ ꯂꯥꯡꯒꯦꯅ ꯊꯣꯛꯈ꯭ꯔꯒ ꯀꯔꯤꯅꯣ ꯇꯧꯔꯝꯃꯤꯁꯤ ꯍꯥ ꯊꯣꯛꯂꯛꯎ ꯂꯥꯎ ꯑꯁ ꯏꯃꯥ ꯅꯪꯁꯤꯗꯤ ꯃꯇꯥꯡ ꯌꯥꯝ ꯆꯥꯗꯦ ꯋꯥ ꯉꯥꯡꯕꯕꯨ ꯇꯞꯅ ꯉꯥꯡꯉꯤꯗꯨꯕꯨ ꯀꯩꯒꯤꯅꯣ ꯈꯔ ꯀꯟꯅ ꯉꯥꯡꯕ ꯌꯥꯗ꯭ꯔꯣ ꯈꯨꯠꯁꯦ ꯑꯝꯇ ꯄꯥꯏꯔ ꯆꯤꯡꯊꯣꯔꯛꯑꯣ ꯁꯝꯕꯜ ꯃꯔꯛꯁꯤꯗ ꯆꯞꯄ ꯂꯩꯔꯦꯕ 나타우 레이드나 강전나라가 산발 마락시다 빠이싱크라가 이마싱 토끼세 야 나때 까리노 낭나 로네 잉이도 나때 말라 잉이라 하 라이 사나라수 마사가 크라 파자바시다 낭나 못 빰질리라이바 예 생나 하유 하이나디 거이 마시디 오네 마삭 판나 파자라수 망오이라디 한나 보잉자디 아두수 라이 사나비 이부 마통사도 미동 이마는 뽀뽀나 싸다부 어떠보니 있으면디 그마이는 이마가 리미네 두는 싹 하 이마 이자가 마이 리미네 두는 이마는 여기라 이자가 뭐게 이 마나가 숨 찾을라마가 쌍크시오네 레이디 레이히드레부 마시수 마빠가 짜 만나면 자니고 까나기 아줌마 사바디 하이크라바 마마는 렙리브 나칼 아두다 그리고 봇 아마 따키바다우나 봅 라우나 마콜 아마 따레 마마도 캉프레 캉르가 쏨캅리 호이마 밀바이 도그래 까이노지 기두리 마타하마니 꾸이는 글라이루 야보데 ꯉꯥꯛ ꯂꯩꯔꯕꯗꯤ ꯌꯨꯝ ꯃꯊꯛꯁꯤꯗꯅꯦ ꯅꯨꯡꯗ꯭ꯔꯦꯡ ꯃꯨꯆꯥꯏꯔꯛꯄꯋꯣ ꯑꯃꯨꯛ ꯇꯣꯏꯕ ꯇꯧꯔꯛꯑꯅꯤ ꯁꯪꯍꯧꯔꯒꯦ ꯐꯩꯖꯨꯞ ꯆꯨꯞꯆꯤꯜꯂꯒꯅꯦ ꯑꯁ ꯇꯝꯅꯕ ꯃꯈꯣꯜꯗꯨꯅ ꯅꯥꯎꯁꯨꯝ ꯑꯣꯏꯅ ꯇꯥꯔꯒ ꯇꯨꯝꯊꯣꯛꯎꯒꯤ ꯀꯥꯟꯅꯗꯦ ꯀꯩꯗꯧꯖꯔꯨꯅꯦꯒꯤ ꯑꯁꯤ ꯍꯥꯏꯔꯒ ꯃꯃꯥꯗꯣ ꯏꯃꯨꯡꯂꯣꯝꯗ ꯇꯨꯡ ꯆꯦꯟꯁꯤꯟꯈ꯭ꯔꯦ
ꯑꯍꯤꯡ ꯀꯧꯕꯤ ꯃꯍꯥꯛꯅ ꯂꯥꯛꯂꯕꯗ ꯇꯥꯏꯕꯪꯁꯥꯁꯤꯡꯁꯨ ꯅꯨꯡꯉꯥꯏꯅ ꯇꯨꯝꯅꯈ꯭ꯔꯦ꯫ ꯑꯍꯤꯡꯗ ꯆꯥꯛꯇꯥꯕꯤ ꯂꯥꯏ ꯀꯌꯥꯁꯨ ꯃꯍꯩ ꯃꯈꯣꯏꯒꯤ ꯊꯣꯛꯄ ꯆꯦꯟ ꯆꯣꯡꯗꯨꯅ ꯁꯥꯟꯅꯔꯤ꯫ ꯍꯔꯤ ꯅꯣꯡꯅꯥꯡ ꯀꯌꯥꯅ ꯅꯥꯎꯁꯨꯝ ꯏꯁꯩ ꯑꯣꯏꯅ ꯁꯛꯇꯨꯅ ꯇꯥꯏꯕꯪ ꯃꯤꯑꯣꯏꯕ ꯃꯈꯣꯏꯕꯨ ꯇꯨꯝꯕ ꯁꯨꯝꯂꯤ꯫ ꯊꯥꯁꯤ ꯃꯇꯝ ꯑꯣꯏꯕꯅ ꯄꯨꯡꯃꯝ ꯍꯦꯛ ꯃꯝꯃꯤ꯫ ꯀꯅꯥꯒꯨꯝꯕ ꯋꯥꯈꯜ ꯋꯥꯔꯕ ꯃꯤꯑꯣꯏ ꯈꯔꯗꯤ ꯊꯥꯅꯤꯜ ꯃꯇꯝꯕꯨ ꯂꯥꯛꯄ ꯋꯥꯅ ꯉꯥꯏꯔꯝꯒꯅꯤꯗꯣ ꯀꯔꯤꯒꯤ ꯉꯥꯏꯔꯤꯕ? ꯊꯥꯅꯤꯜꯒꯤ ꯐꯖꯔꯕ ꯊꯥꯕꯜ ꯃꯍꯥꯛꯄꯨ ꯌꯦꯡꯗꯨꯅ ꯑꯋꯥꯕ ꯄꯣꯊꯥꯖꯕꯅ ꯃꯁꯔꯨꯛ ꯑꯣꯏꯕꯒꯤ ꯑꯣꯏꯔꯝꯕꯁꯨ ꯀꯅꯥꯅ ꯈꯪꯕ? ꯅꯣꯡ ꯉꯥꯜꯂꯛꯂꯦ꯫ ꯆꯂꯥꯝꯕ ꯑꯌꯨꯛ ꯉꯟꯅ ꯍꯧꯒꯠꯇꯨꯅ ꯃꯃꯥꯏ ꯃꯃꯤꯠ ꯇꯥꯊꯣꯛꯇꯨꯅ ꯁꯨꯃꯥꯡ ꯌꯦꯅꯈꯥꯗꯨ ꯋꯥꯏ ꯁꯤꯠꯇꯣꯛꯂꯤ꯫ ꯃꯃꯥꯁꯨ ꯍꯧꯒꯠꯂꯛꯂꯒ ꯏꯃꯨꯡꯒꯤ ꯊꯕꯛꯁꯤꯡ ꯂꯣꯏꯁꯤꯜꯂꯤ꯫ ꯁꯣꯝꯗ ꯃꯂꯥꯁꯨ ꯃꯁꯝ ꯃꯅꯥ ꯏꯐꯥ ꯐꯥꯈꯩ ꯍꯀꯥꯝ ꯋꯥ ꯋꯥꯁꯜꯂꯒ ꯍꯧꯒꯠꯂꯛꯏ꯫ ꯃꯪꯒꯣꯜꯗꯨ ꯂꯦꯞꯂꯒ ꯆꯂꯥꯝꯕꯅ ꯁꯨꯃꯥꯡ ꯋꯥꯏ ꯁꯤꯠꯂꯤꯕꯗꯨ ꯌꯦꯡꯏ꯫ ꯑꯁꯤꯒꯤ ꯌꯨꯝꯊꯪꯅꯕꯒꯤ ꯄꯥꯈꯪꯁꯤꯁꯨ ꯊꯕꯛ ꯐꯕꯗꯤ ꯁꯥꯏꯍꯦ꯫ ꯃꯊꯧ ꯏꯔꯩ ꯂꯩꯇꯈꯩ ꯑꯌꯨꯛ ꯉꯟꯇꯥꯁꯤꯗ ꯋꯥꯏꯒ ꯁꯤꯠꯇꯅ ꯇꯤꯟ ꯗꯨꯝ ꯁꯤꯖꯤꯟꯒꯦ꯫ ꯀꯔꯤꯅꯣ ꯁꯤꯅ ꯑꯃꯨꯛ ꯁꯣꯝꯗ ꯑꯣꯟꯁꯤꯜꯂꯒ ꯃꯇꯤꯡꯒ ꯁꯤꯖꯤꯜꯂꯤꯁꯤꯅ? ꯄꯨꯔꯥ ꯕꯦꯔꯥꯅꯤꯀꯣ꯫ ꯄꯨꯔꯥ ꯆꯦꯟꯁꯤꯜꯂꯒ ꯃꯌꯥꯁꯤꯗ ꯁꯨꯝꯖꯤꯁꯤꯅꯦ ꯅꯝꯁꯤꯜꯂꯨꯕꯨ ꯑꯗꯨꯒ ꯒ꯭ꯔꯣ ꯅꯨꯡꯁꯤꯗꯝꯅ꯫ ꯃꯂꯥ ꯐꯠ ꯑꯣꯟꯊꯣꯛꯂꯒ ꯆꯪꯈꯤ꯫ ꯆꯂꯥꯝꯕꯗꯨ ꯃꯃꯤꯠꯀ ꯐꯥꯛꯆꯤꯜꯂꯒ ꯃꯔꯩꯒ ꯇꯤꯡꯊꯣꯛꯏ꯫ ꯅꯦ ꯅꯋꯥꯁꯨ ꯂꯧꯕꯤꯗꯦ꯫ ꯇꯠ! ꯑꯩꯅ ꯃꯥꯗ ꯀꯩ ꯑꯀꯥꯏꯕ ꯊꯕꯛ ꯇꯧꯈ꯭ꯔꯒꯦꯕ? ꯑꯩ ꯎꯕꯗ ꯑꯁꯨꯛ ꯌꯥꯝ ꯁꯥꯎꯔꯤꯁꯤ꯫ ꯁꯥꯎꯒꯗꯧꯕꯩ ꯁꯥꯎꯗꯈꯩ ꯃꯥꯅ ꯃꯊꯧ ꯂꯩꯇꯅꯒ ꯁꯥꯎꯖꯜꯂꯤ꯫ ꯍꯥꯏ ꯏꯕꯨꯡꯉꯣ, ꯋꯥꯏ ꯁꯤꯠꯄ ꯂꯣꯏꯗ꯭ꯔꯤꯕ꯭ꯔꯥ ꯅꯪꯕꯣ? ꯅꯣꯡ ꯉꯥꯟꯗ꯭ꯔꯤꯉꯩꯗꯒꯤ ꯑꯣꯏꯔꯝꯒꯅꯤꯅꯦ ꯅꯪꯅ ꯋꯥꯏ ꯁꯤꯠꯈ꯭ꯔꯤꯗꯣ꯫ ꯋꯥꯏ ꯁꯤꯠꯂꯤꯔꯥ ꯅꯥꯟ ꯁꯥꯟꯅꯔꯤꯕ꯭ꯔꯣ? ꯍꯥ? ꯍꯧꯔꯛꯑꯗꯧꯅꯤ ꯑꯩꯈꯣꯏ ꯏꯃꯥꯒꯤ꯫ ꯌꯦꯅꯈꯥꯁꯨ ꯁꯤꯠꯂꯤꯅꯤ ꯈꯪꯉꯕꯣ? ꯑꯗꯒꯤ ꯁꯨꯃꯥꯡ ꯑꯄꯥꯛꯄꯁꯤꯁꯨ ꯑꯃꯨꯛ ꯁꯤꯠꯂꯤꯕ꯫ ꯈ꯭ꯋꯥꯡꯗ ꯅꯍꯥꯟꯒꯩ ꯁꯤꯠꯂꯤꯉꯩꯁꯤꯗ ꯑꯃꯨꯛ ꯉꯥꯡꯁꯤꯜꯂꯛꯀꯅꯤꯕ꯫ ꯍꯩ, ꯊꯤꯡꯉꯥꯡꯖꯪ ꯁꯥꯗꯅꯅꯦ ꯉꯥꯡ ꯂꯩꯔꯅꯨ꯫ ꯊꯕꯛ ꯆꯠꯅꯤ ꯍꯥꯏꯈꯤꯗꯥꯏ ꯅꯪꯕꯣ? ꯊꯦꯡꯗ꯭ꯔꯤꯕ꯭ꯔꯣ? ꯌꯥ, ꯀꯥꯎꯏꯅꯦ꯫ ꯉꯁꯤꯗꯤ ꯑꯌꯨꯛ ꯉꯟꯅ ꯆꯠꯁꯤꯅ ꯍꯥꯏꯅꯈꯤꯕꯅꯤ꯫ ꯊꯕꯛ ꯃꯆꯤꯠ ꯑꯃ ꯂꯩꯍꯧꯕꯗꯣ ꯂꯣꯏꯊꯣꯛꯅꯕ꯫ ꯑꯁ ꯌꯥꯗ꯭ꯔꯦ ꯑꯩ ꯀꯣꯛꯁꯦ꯫ ꯃꯗꯨꯒꯤ ꯄꯣꯏꯔꯩ ꯍꯥꯏꯕ ꯉꯁꯦꯠ ꯃꯥꯟꯕꯗꯣ ꯏꯁꯧ ꯂꯥꯡꯉ ꯂꯩꯔꯝꯃꯅꯤ ꯇꯧꯔꯤꯁꯦ꯫ ꯍꯥꯏꯕꯒ ꯇꯧꯕꯒ ꯄꯣꯏꯔꯩꯗꯨ ꯆꯂꯥꯝꯍꯣꯏꯒꯤ ꯊꯣꯡꯒꯥꯜꯗ ꯒꯝ ꯒꯝ ꯆꯪꯂꯛꯏ꯫ ꯉꯁꯥꯏꯗꯒꯤ ꯑꯩꯅ ꯂꯩꯔꯛ ꯃꯁꯤꯗ ꯉꯥꯏꯔꯤ, ꯑꯗꯨꯒ ꯃꯥꯅ ꯁꯤꯗ ꯁꯨꯝ ꯑꯇꯦꯛꯄꯁꯤꯒ ꯄꯥꯏ ꯂꯩꯔꯝꯃꯤꯅꯤ꯫ ꯍꯦ ꯆꯂꯥꯝꯕ ꯍꯥꯏꯕ ꯆꯔꯤꯇꯠ! ꯅꯣꯏ ꯅꯃꯥꯏ ꯃꯣꯠ ꯇꯧꯔꯦ ꯅꯪ ꯁꯤꯗ, ꯍꯥ? ꯉꯔꯥꯡ ꯀꯔꯝꯕ ꯃꯇꯝꯗ ꯊꯕꯛ ꯆꯠꯁꯦꯅ ꯍꯥꯏꯅꯈꯤꯒꯦꯕ, ꯍꯥ? ꯅꯪ ꯑꯁꯨꯝ ꯄꯥꯏ ꯅꯪ ꯊꯥꯒꯠꯇ꯭ꯔꯣ ꯅꯪ? ꯑꯁꯤ ꯍꯥꯏꯔꯒ ꯄꯣꯏꯔꯩꯗꯨ ꯆꯣꯡꯁꯤꯜꯂꯛꯂꯒ ꯆꯂꯥꯝꯕꯒꯤ ꯃꯉꯛ ꯁꯝꯗꯨꯗ ꯀꯟꯅ ꯃꯦꯠꯁꯤꯜꯂꯛꯏ꯫ ꯆꯂꯥꯝꯕꯁꯨ ꯄꯣꯏꯔꯩꯒꯤ ꯃꯈꯨꯠꯇꯨ ꯊꯥꯗꯣꯛꯅꯕ ꯍꯣꯠꯅꯩ꯫ ꯃꯃꯥꯗꯨꯗꯤ ꯑꯅꯤꯗꯨꯒꯤ ꯃꯑꯣꯡꯗꯨ ꯌꯦꯡꯕꯗꯃꯨꯛ ꯍꯥꯏꯐꯦꯠ ꯌꯦꯡꯂꯝꯂꯒ ꯆꯪꯈ꯭ꯔꯦ꯫ ꯏꯃꯥ ꯆꯪꯈ꯭ꯔꯤꯁꯤꯕꯣ? ꯅꯆꯥ ꯍꯥꯠꯇꯧꯔꯦ ꯄꯣꯏꯔꯩ, ꯊꯥꯗꯣꯛꯑꯣ ꯍꯥꯏꯕꯅꯤ꯫ ꯅꯪ ꯊꯥꯗꯣꯛ ꯌꯥꯔꯔꯣꯏ꯫ ꯇꯨ ꯏꯇꯩ ꯑꯃ ꯂꯥꯊꯣꯛꯂꯛꯏ꯫ ꯍꯥ? ꯀꯗꯥꯏꯅꯣ? ꯂꯩꯕꯁꯨ ꯎꯗꯦ꯫ 이따 이마 라빨라디 타도랭이냐 나람 쯧 맞다도가 앵고들 가수 거리 몇 배사이 차초 저희다 노실로기게 수마이 크로 서우졌는데디 좀 사바 야로이도이니 아이 인가야 무쌍기니 어이 샷로실로 탱어보니 이따 이마도부 허가 쥐자 톡락보 우디니 라이사나르소 마석디 반짜바니 해 글씨다기 마나 마히 들어가 실로 톡도부터 바 야로도 만데 야우주 마이부 ꯑꯩꯒꯨꯝꯕ ꯒ꯭ꯌꯥꯟ ꯇꯥ ꯃꯤ ꯈꯛꯇ ꯑꯣꯏꯔꯝꯒꯅꯤ ꯃꯁꯛꯇꯤ ꯐꯖꯕꯅꯤꯍꯦ ꯏꯔꯥꯡꯅ ꯃꯔꯣꯜ ꯑꯃ ꯇꯧꯔꯤꯕ ꯆꯂꯥꯝꯕ ꯏꯃꯨꯡꯗꯒꯤ ꯂꯣꯏꯔꯗꯨꯅ ꯊꯣꯛꯂꯛꯏ ꯄꯣꯏꯔꯩꯅ ꯁꯦꯞꯊ ꯌꯦꯡꯂꯤꯕꯗꯣ ꯍꯥꯏꯐꯦꯠ ꯃꯃꯤꯠ ꯐꯩꯅ ꯌꯦꯡꯏ ꯍꯣꯏ ꯅꯪ ꯌꯦꯡꯗꯨ ꯀꯩꯅꯣ ꯍꯥ ꯅꯁꯛꯇꯨꯒ ꯃꯧꯕ ꯌꯥꯗꯕꯗꯣ ꯄꯥꯏꯌꯨ ꯃꯥꯟꯈꯩ ꯂꯥꯎ ꯆꯠꯂꯁꯤ ꯑꯁ ꯂꯥꯎꯗꯤ ꯆꯠꯂꯥꯎꯅꯦ ꯄꯥꯏꯔ ꯆꯤꯡꯗ꯭ꯔꯤꯈꯩ ꯌꯥꯗꯦ ꯅꯪꯅ ꯑꯩ ꯍꯧꯕ ꯂꯥꯛꯏꯁꯦ ꯑꯩꯁꯦ ꯅꯨꯡꯁꯤꯗꯅ ꯍꯧꯕ ꯂꯥꯛꯄꯗꯤ ꯑꯣꯏꯔꯝꯃꯣꯏ 이따 이마 ꯂꯥꯛꯎꯔꯗꯤ ꯀꯥꯏꯅ ꯈꯜꯂꯒ ꯂꯥꯛꯄ ꯑꯣꯏꯔꯝꯒꯅꯤꯅꯦ ꯈꯪꯍꯪꯗꯨ ꯇꯟꯗ꯭ꯔꯣ ꯄꯥꯝꯗ ꯌꯦꯡꯕ ꯅꯠꯇꯦꯗ ꯃꯁꯛ ꯐꯖꯕꯗꯨꯗ ꯁꯨꯝ ꯌꯦꯡꯕꯤꯕꯤ ꯋꯥꯅꯤ ꯀꯩꯅꯣ ꯅꯪꯗꯤ ꯇꯣꯏꯅ ꯎꯔꯝꯅꯤꯅꯦ ꯍꯥ ꯂꯥꯏ ꯁꯥꯟꯅꯕ ꯊꯣꯛꯂꯛꯄꯗ ꯎꯗ꯭ꯔꯕ ꯎꯗ꯭ꯔꯩꯅꯤ ꯅꯣꯏ ꯅꯄꯥꯗꯣ ꯇꯧ ꯃꯁꯛꯀꯁꯦ ꯌꯦꯡꯖꯅꯤꯡꯗ꯭ꯔꯦ ꯑꯩꯗꯤ ꯃꯥ ꯌꯦꯡꯗꯧ ꯁꯔꯨꯛ ꯑꯋꯥꯡ ꯂꯩꯀꯥꯏꯒꯤ ꯂꯩꯁꯥꯕꯤ ꯃꯀꯣꯛ ꯆꯥꯛꯄꯤ ꯍꯨꯏ ꯆꯥꯄꯣꯛꯄꯤ ꯃꯥꯟꯕꯗꯣ ꯃꯥ ꯑꯣꯏ ꯌꯦꯡꯖꯔꯒꯦ ꯅꯪꯗꯤ ꯅꯍꯥꯟꯈꯩ ꯑꯗꯨ ꯅꯨꯄꯤꯗꯣ ꯄꯥꯝ ꯂꯩꯔꯤ ꯑꯣꯏꯔꯦ ꯑꯝꯇꯕꯨ ꯅꯣꯛꯈꯤꯒꯦ ꯌꯥꯝ ꯆꯥꯟꯅꯩꯌꯦ ꯅꯪꯒꯗꯤ ꯆꯔꯤꯇꯠ ꯉꯥꯛꯇ ꯃꯊꯪ ꯊꯦꯡꯅꯕꯗ ꯑꯩꯅ ꯍꯦꯛ ꯍꯥꯏꯕ ꯉꯝꯗ꯭ꯔꯕ ꯑꯩ ꯃꯤꯡ ꯍꯣꯡꯒꯦ ꯍꯣꯏ ꯀꯥꯔꯟ ꯇꯧꯅꯨꯀꯣ ꯃꯊꯣꯡ ꯃꯔꯝ ꯈꯪꯗꯅ ꯃꯤꯗ ꯂꯛꯅꯒꯅꯨ ꯑꯩ ꯁꯥꯎꯖꯔꯛꯀꯅꯤ ꯆꯠꯂꯍꯦ ꯅꯪꯕꯨ ꯀꯩ ꯑꯣꯏꯔꯤꯒꯦ ꯑꯅꯤꯗꯨ ꯈꯠꯅꯗꯅ ꯆꯠꯈ꯭ꯔꯦ ꯅꯨꯡꯊꯤꯜꯒꯤ ꯃꯇꯝꯅꯤ ꯃꯂꯥ ꯌꯦꯅꯈꯥꯗꯨꯗ ꯀꯣꯝꯄꯥꯛ ꯑꯃ ꯄꯥꯏꯔꯒ ꯂꯩꯕꯥꯛꯇꯨ ꯇꯧꯊꯣꯛꯂꯤ ꯁ꯭ꯌꯥꯝꯁꯨ ꯂꯥꯞꯇꯛꯅ ꯃꯥꯒꯤ ꯅꯨꯄꯤꯅ ꯇꯧꯔꯤꯕꯗꯨ ꯌꯦꯡꯉꯤ ꯀꯔꯤꯅꯣ ꯃꯥꯅ ꯇꯧꯔꯤꯁꯤꯕꯣ ꯁꯤ ꯅꯨꯄꯤꯁꯤꯕꯨ ꯀꯨꯏꯔꯒ ꯉꯥꯎꯕ ꯁꯨꯝ ꯍꯦꯟꯖꯤꯜꯂ ꯖꯥꯠꯂꯁꯤꯕꯣ ꯃꯥꯅ ꯁꯨꯃꯥꯏꯅ ꯃꯤꯒꯤ ꯐꯠꯇꯕ ꯇꯧꯕꯗ ꯃꯌꯥꯝꯒꯤ ꯁꯥꯞꯅ
이사스 영무감지 내수 왕왕무감지 마나 파우사리부 구사세 아무튼 이용해보시고 마탄데가 이사울랑가 레박스도 꼽실리니 수레이드니 그다이도 ain't 한와이 라이 파기비부 폰기부도 봐 속로는 떨어지복 방비부 아도이지 레박스 넷카이기 얌랭인저디 레이로노바 tabak arupta sisinagena kanarakan aina phumjin khibuneba leiteba chidatu leiteba thiroi de kyupa khasi lamkhokki ge hai taro adai do sallaga taro he nupa ada kai doino so yubak ta khise khulu so hoi khulugi mathau leitaba lebak si photo iduga mara leitaba yubak si da amuk tainari masi tumini da muna namjale hatupu 하이마 쿤리보 쿨레 쿤가도기 논터리 씌우죠 상고에 탐라모 에이네 타밤데 자토기게 오자가 따나드 야다바 와함 레이 미기 묵누가이바 누시사나 레이브세 에이 우버야데 코이도세 빙빙 라웨바 하나이나 시즈나바 마히도디 마약 잠크레 한닥디 아깐 버크라딱 한다디 야로 아스 탱이 암다 로시노키게 파즈르 마이 통세 마숨 따케게 타르가 삿게 람비다 마삭 파즈르 누파 탱나라소 ngawanana la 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 phattabagi phattaba malado isaiga nganglaga imungda phan chonglaga changkhri matam mana kana sungai bi dabana numidangi matam oisilakli jaktok na duna tumna khiba matam mala masamga do thadoklaga pidon chingkhatuna thoglai kanade aina lerik thadoklaga thamalai mudo kauraga thabak ama sinage jagoise theklaga lei sarga kaugeba hai laimu haibi indabi lamket lam haibi thogla ulak aina sarba jagoi se phajabra yengu lawnya laimu du su phut lawna phawdoraklaga malana sariba jagoi duga chapmana na sai makok atatpa duga phedre hai khai jagoi ga du sari sumaina saw ho ngak to kiyo somda mu phat layo ho maramoi adai mu ungu asku ngawe uza nangi jagoi sabada ai ko ka se tôi thắc giờ lấy tắt là cái ta khởi đi không ai đâu nhỉ hay tắt lấy đó nè cái đầu hay cái đó bỏ không đó mấy thằng ngô cút xa đó theo ngã kia bao cao cái nó bê lên say ta xíu đi mấy nó chung xa đó cái hay ta khi ta tông đừng cái đeng đằng không ra nè năng lực hiện nhập buồn tí hay mà cái gì mà tao bị sao pan chuồng nhỉ hay mà cái ngộ yên đi he 파나dum노가이마는강따스는 답이 더우게 따스는 답이 오이게 저거이세 삐는 좀 사비에게 아유 코디 실리 아두수 아항고시다 아이고 콩딜리박 마카 탱르금 떠우다이냐 그만야 또 실리노 아스 닝고온가 시까지 옴 떠우크리 깔락 또 빌리 사인 엔기닌데 하이드로 와하기 따우세 또 솜 아왕 탕부기 욤탕나바시 강이드나 가시디냐 모이디 살라가 살란다 kai tamnaruso nai thi uso hairabu zagise khwang ge yesing pa makai nara kan sida hausi bu ai bu nai thek pa musal khidoi ba hey watching an no lere khulak tu sum leibido wakhal to phaksin dro aduna chalo moi mayim sa mathak makha olamo chalo nai khayuro hoi de nai thek bi ai na bu khwang na ma sang ngi ro tamnai ro ge kanante nai thek bi olu ge chale oza so hey yin chaluko khudiga mo thisini aisu wakhal khra nungai kan sida tumuragi kande laimudo chalamboy gi sumangdu lepaga kiruk yengduna lei koino moi mumse tummira sirira mathong ama khangjadi tummi haidi nakhokpugi konji ata su khra tawduna kem dik ta de kamai tamni siri sumang apa basde kuisen jel sirane amuk to sindana sui jopna ni sa yung mathak-sida nga karaga sanaba na pani kakatke de jongkatke iya oi ma khong puthage tawi nya moi yung thak ta thariba I sina khong thenguse tiki lawe hai ma tokatchaye hai ma hagoye laimuduna dum na noklaga yung thak tu koisen jelak pududa chalamba sumikap thoklak pagam pa sanarami ko ino torishina ꯑꯩꯈꯣꯏ ꯌꯨꯝꯁꯤꯕꯨ ꯃꯤꯅ ꯊꯥꯡꯂꯒ ꯄꯨꯈꯤꯗꯧ ꯇꯧꯔꯤ ꯖꯥꯠꯂꯥ ꯍꯩꯁ ꯁꯤꯗꯤ ꯀꯩꯅꯣ ꯐꯤꯕꯝ ꯑꯃ ꯇꯥꯗ꯭ꯔꯦ ꯑꯩ ꯑꯃꯇ ꯊꯣꯛꯂꯒ ꯌꯦꯡꯈꯤꯒꯦ ꯆꯂꯥꯝꯕꯗꯣ ꯐꯃꯨꯡꯗꯒꯤ ꯇꯞꯅ ꯀꯨꯝꯊꯔꯛꯂꯒ ꯃꯃꯥꯡ ꯊꯣꯡꯗꯣ ꯍꯥꯡꯂꯒ ꯊꯣꯛꯂꯛꯏ
ꯁꯣꯝꯗ ꯂꯥꯏꯃꯨꯗꯨꯗꯤ ꯅꯣꯛꯂꯒ ꯃꯥꯅ ꯊꯣꯛꯄ ꯃꯆꯦꯟꯗꯨꯅ ꯁꯥꯟꯅꯔꯤ ꯆꯂꯥꯝꯕꯅ ꯁꯨꯃꯥꯡꯗꯨ ꯂꯦꯞꯂꯒ ꯌꯨꯝꯊꯛꯇꯨꯗ ꯀꯅꯥꯒꯨꯝꯕ ꯑꯃꯅ ꯆꯦꯜꯂꯒ ꯁꯥꯟꯅꯔꯤꯕꯗꯨ ꯃꯈ꯭ꯋꯥꯡꯒ ꯃꯦꯠꯂꯒ ꯌꯦꯡꯂꯤ ꯀꯩꯅꯣ ꯌꯨꯝꯊꯛꯁꯤꯗ ꯀꯅꯥꯅ ꯀꯣꯏꯆꯦꯟ ꯆꯦꯜꯂꯤꯁꯤꯅ ꯃꯤꯔ ꯁꯥꯔꯣꯁꯤꯕꯣ ꯃꯤꯗꯤ ꯃꯥꯟꯗꯦ ꯁꯥꯁꯨ ꯑꯃꯨꯛ ꯃꯥꯟꯗꯦ ꯍꯣꯏ ꯀꯅꯥꯅꯣ ꯑꯗꯨꯗꯩꯗꯣ ꯊꯨꯅ ꯀꯨꯝꯊꯔꯣ ꯂꯥꯏꯃꯨꯗꯨ ꯆꯂꯥꯝꯕꯅ ꯂꯥꯎꯔꯛꯄꯗꯨꯗ ꯈꯪꯄ꯭ꯔꯦꯛ ꯈꯪꯂꯒ ꯌꯨꯝꯊꯛ ꯑꯗꯨꯗꯒꯤ ꯊꯔꯣ ꯃꯔꯣ ꯑꯣꯟꯊꯔꯛꯏ ꯋꯣꯏꯃ ꯑꯣꯟꯊꯔꯦ ꯑꯌꯣ ꯂꯩꯕꯥꯛ ꯃꯈꯥꯗꯨꯗ ꯕꯨꯞ ꯂꯥꯎꯅ ꯇꯥꯁꯤꯜꯂꯤ ꯆꯂꯥꯝꯕꯗꯨ ꯈꯪꯂꯒ ꯄꯥꯏꯊꯣꯛꯏ ꯍꯦ ꯀꯅꯥꯅꯣ ꯅꯪꯗꯤ ꯃꯨꯁꯨꯛ ꯃꯨꯏꯅꯦ ꯃꯃꯥꯡ ꯂꯩꯀꯥꯏꯒꯤ ꯃꯨꯊꯤꯗꯨꯔꯣ ꯀꯗꯥꯏꯗꯒꯤ ꯃꯨꯊꯤꯅꯣ ꯁꯤꯅꯕꯣ ꯑꯁ ꯑꯌꯣ ꯊꯕꯥꯛꯀꯁꯤ ꯂꯣꯏ ꯁꯤꯈ꯭ꯔꯦ ꯀꯩꯅꯣꯝ ꯇꯧꯈ꯭ꯔꯦ ꯑꯁ ꯑꯝꯇ ꯂꯣꯡꯊꯣꯛꯑꯒ ꯍꯤꯞꯀꯦ ꯑꯣ ꯏꯃꯥꯏ ꯁꯤꯔꯦ ꯀꯩꯅꯣ ꯃꯥꯅ ꯇꯧꯔꯤꯁꯤꯕꯣ ꯁꯤꯔꯖꯥꯠꯂꯣ ꯈꯣꯡꯁꯤꯅ ꯍꯦꯛꯇ ꯀꯥꯎꯔꯒꯦ ꯍꯣꯏ ꯍꯧꯒꯠꯂꯣ ꯀꯅꯥꯅꯣ ꯅꯪꯕꯣ ꯑꯁ ꯍꯪꯉꯤꯍꯦ ꯅꯪꯁꯨ ꯃꯤꯅ ꯈꯨꯝꯗ꯭ꯔꯦ ꯈꯪꯉꯗꯤ ꯀꯣꯛ ꯇꯣꯛꯄ ꯌꯥꯗ꯭ꯔꯣ ꯆꯒꯠ ꯁꯨꯝ ꯍꯪꯉꯤ ꯇꯟꯗ꯭ꯔꯣ ꯁꯣꯝꯗ ꯑꯩꯅ ꯁꯣꯔ ꯊꯤꯡꯉꯤꯁꯦ ꯅꯪ ꯀꯩ ꯈꯪꯉꯦ ꯍꯥ ꯑꯦ ꯀꯩꯅꯣ ꯁꯤꯗꯤ ꯏꯁꯧ ꯌꯥꯝ ꯂꯥꯡꯉꯤ ꯑꯗꯨꯁꯨ ꯑꯍꯤꯡꯁꯤꯗ ꯃꯤꯒꯤ ꯌꯨꯝ ꯃꯊꯛꯇ ꯀꯥꯔꯒ ꯁꯥꯟꯅꯔꯝꯃꯒ ꯃꯥꯅꯣꯏꯅ ꯏꯁꯧꯒ ꯂꯥꯡꯁꯤꯜꯂꯗꯅ ꯍꯦ ꯅꯪꯒꯤꯁꯤ ꯃꯤ ꯎꯁꯤꯠꯇ꯭ꯔꯤꯔꯥ ꯍꯥ ꯑꯩꯈꯣꯏ ꯌꯨꯝ ꯇꯦꯛ ꯇꯨꯀꯩ ꯇꯧꯔ ꯂꯩꯕꯁꯤꯗ ꯅꯊꯧ ꯂꯩꯇꯒꯤ ꯆꯣꯡ ꯁꯥꯟꯅꯔꯒ ꯑꯐꯥꯎ ꯁꯥꯔꯤꯕ ꯀꯥꯏꯗ꯭ꯔꯣ ꯌꯨꯝ ꯑꯄꯠꯄꯗ ꯂꯩꯔꯦ ꯀꯥꯏꯅ ꯎꯁꯤꯠꯇ꯭ꯔꯤꯔꯕ ꯈꯨꯃꯟ ꯅꯆꯤꯟꯗꯣ ꯉꯥꯏꯈꯣ ꯆꯤꯟ ꯈꯨꯝꯃꯜꯂꯔꯤ ꯅꯁꯛꯇꯨꯝꯗ ꯎꯟꯁꯤꯜꯂꯣ ꯍꯥꯏꯒ ꯁꯨꯝ ꯑꯣꯟꯊꯣꯏꯁꯤ ꯀꯩꯅꯣ ꯁꯤ ꯅꯨꯄꯥꯁꯤꯕꯣ ꯑꯩꯅ ꯑꯣꯟꯖꯅꯤꯡꯗꯕꯒꯤ ꯁꯨꯝ ꯂꯩꯊꯣꯛꯂꯒ ꯌꯦꯡꯉꯣꯅ ꯁꯨꯝ ꯍꯥꯏꯁꯤꯕꯣ ꯃꯥꯏꯁꯤ ꯑꯩꯉꯣꯟꯗ ꯄꯥꯝꯃꯤ ꯖꯥꯠꯂꯥ ꯑꯩꯕꯨ ꯑꯣꯟꯊꯣꯛꯑꯁꯤꯔꯅꯦ ꯍꯣꯏꯗ ꯑꯣꯟꯊꯣꯛꯑꯒꯦ ꯌꯦꯡꯉꯣ ꯇꯨ ꯐꯖꯕ꯭ꯔꯥ ꯌꯦꯡꯉꯣ ꯌꯥ ꯑꯁꯤ ꯍꯥꯏꯔꯒ ꯂꯩꯃꯨꯗꯨꯅ ꯐꯠ ꯑꯣꯟꯁꯤꯜꯂꯛꯏ ꯆꯂꯥꯝꯕꯗꯨ ꯃꯃꯤꯠꯀ ꯂꯪꯊꯣꯛꯂꯒ ꯂꯥꯎꯒꯦ ꯇꯧꯔꯛꯏ ꯃꯥꯒꯤ ꯃꯁꯛꯇꯨ ꯎꯕꯗ ꯂꯩꯃꯨꯗ ꯇꯨꯃꯤꯟ ꯂꯩꯔꯝꯕꯗꯒꯤ ꯈꯪꯅꯣꯛ ꯅꯣꯛꯊꯣꯔꯛꯏ ꯅꯪ ꯍꯧꯖꯤꯛꯀꯤ ꯅꯁꯛꯇꯨꯗꯤ ꯅꯊꯤ ꯈꯪꯖꯟꯕ ꯌꯥꯝ ꯃꯥꯜꯂꯦ ꯅꯁꯛꯇꯣ ꯁꯦꯜ ꯑꯝꯇ ꯌꯦꯡꯉꯨꯅꯦ ꯑꯁ ꯅꯣꯏ ꯇꯩꯕ ꯃꯤꯑꯣꯏꯕꯅ ꯈꯪꯕꯒꯤ ꯁꯛꯁꯦ ꯊꯤꯁꯨ ꯊꯤꯕꯖꯥꯠꯅꯤꯀꯣ ꯇꯞꯅ ꯂꯥꯎꯒꯦ ꯇꯞꯅ ꯁꯛꯁꯨ ꯁꯨꯒꯠꯂꯔꯣꯏꯒꯦ ꯕꯨꯠ ꯊꯣꯛꯏ ꯑꯗꯨꯁꯨ ꯃꯤ ꯎꯁꯤꯠꯇꯕ ꯕꯨꯠ ꯃꯁꯛꯁꯨ ꯌꯥꯝ ꯊꯤꯕ ꯃꯨꯊꯤ ꯃꯥꯟꯕ ꯑꯃ ꯊꯣꯛꯏ ꯑꯩꯈꯣꯏ ꯁꯨꯃꯥꯡꯗ ꯂꯩꯔꯦ ꯑꯦ ꯅꯪꯗꯤ ꯌꯥꯝ ꯄꯛꯇꯦꯅ ꯑꯩꯕꯨ ꯁꯛ ꯊꯤ ꯀꯥꯏꯅ ꯍꯦ ꯇꯨꯃꯤꯟ ꯂꯩꯌꯣ ꯀꯞꯀꯅꯣ ꯅꯁꯛꯇꯣ ꯌꯦꯡꯅꯤꯡꯗꯦ ꯊꯤꯕꯨ ꯊꯤ ꯍꯥꯏꯕꯅꯦ ꯑꯁꯦꯡꯕ ꯍꯥꯏꯕꯗ ꯑꯗꯨ ꯌꯥꯝ ꯁꯥꯎꯖ ꯀꯩꯒꯤꯅꯣ ꯑꯩ ꯑꯣꯏꯗꯤ ꯁꯨꯡꯁꯥꯎ ꯁꯥꯎꯕꯤꯔꯣꯏ ꯍꯦ ꯑꯩꯅ ꯍꯦ ꯍꯥꯏꯗꯤ ꯍꯦ ꯅꯪꯒꯨꯝꯕ ꯀꯞꯆꯦꯠꯄ ꯅꯨꯄꯥ ꯑꯃꯅ ꯑꯩꯉꯣꯟꯗ ꯊꯤ ꯍꯥꯏꯕ ꯌꯥꯕ꯭ꯔꯥ ꯊꯥꯏꯅ ꯑꯩꯅ ꯍꯤꯡꯂꯤꯀꯥꯟꯗ ꯑꯩꯕꯨ ꯁꯛ ꯐꯖꯕꯗ ꯂꯝꯕꯥ ꯄꯥꯕꯤꯅꯤꯡꯉꯥꯏ ꯂꯩꯄꯣꯟꯇꯦ ꯈꯪꯉꯤꯗꯅ ꯍꯧꯖꯤꯛꯇꯕꯨ ꯂꯥꯏꯃꯨ ꯃꯔꯛꯇ ꯂꯩꯕꯒꯤ ꯈꯔ ꯃꯈꯩ ꯁꯛ ꯑꯣꯟꯕꯒꯤ ꯋꯥꯅꯤ ꯌꯦꯡꯉꯨꯅꯦ ꯑꯝꯇꯒ ꯃꯨꯟꯅ ꯌꯦꯡꯉꯣ ꯊꯤꯕ꯭ꯔꯥ ꯅꯝꯇ ꯌꯦꯡꯉꯣ ꯋꯥꯅꯤ ꯅꯪꯕꯣ ꯌꯦꯡꯅꯤꯡꯗꯦꯕ ꯑꯩ ꯀꯩꯅꯣ ꯃꯤꯅ ꯌꯦꯡꯅꯤꯡꯗꯦ ꯍꯥꯏꯒ ꯁꯨꯝ ꯆꯪꯖꯔꯛꯏꯗꯣ ꯃꯤꯠ ꯎꯏꯁꯟꯒꯦ ꯑꯩꯗꯤ ꯍꯦ ꯅꯃꯤꯠꯇꯨ ꯏꯁꯤꯟꯕ ꯌꯥꯔꯣꯏ ꯅꯃꯤꯠꯇꯨ ꯄꯥꯡꯊꯣꯛꯑꯣ ꯁꯠ ꯄꯥꯡꯊꯣꯛꯑꯣ ꯂꯥꯏꯃꯨꯗꯨꯅ ꯆꯂꯥꯝꯕꯒꯤ ꯃꯃꯤꯠ ꯎꯁꯤꯜꯂꯤꯕꯗꯨ ꯃꯈꯨꯠꯇꯨꯅ ꯄꯥꯡꯊꯣꯛꯅꯕ ꯍꯥꯏꯗꯅ ꯃꯃꯤꯠꯇꯨ ꯐꯥꯛꯇꯣꯛꯏ ꯆꯂꯥꯝꯕ ꯂꯥꯏꯃꯨꯗꯨꯒꯤ ꯃꯁꯛꯇꯨ ꯑꯃꯨꯛꯀ ꯎꯕꯁꯤꯗꯗꯤ ꯃꯃꯤꯠꯇꯨ ꯉꯣꯔꯣꯡ ꯑꯣꯟꯈꯠꯇꯨꯅ ꯃꯈꯥꯗ ꯂꯦꯛꯊꯈ꯭ꯔꯦ ꯍꯩꯃꯥ ꯋꯥꯟꯊꯈ꯭ꯔꯦ ꯁꯤꯗꯤ ꯀꯃꯥꯏꯅ ꯇꯧꯅꯤ ꯑꯣ ꯀꯅꯥ ꯂꯩꯒꯦ ꯑꯩ ꯅꯨꯄꯥ ꯑꯃ ꯍꯥꯠꯂꯦ ꯑꯩꯕꯨ ꯑꯝꯇ ꯀꯟꯕꯤꯌꯣ ꯅꯠꯇꯦ ꯁꯣꯏꯔꯦ ꯅꯨꯄꯥ ꯑꯃ ꯃꯊꯟꯇ ꯋꯥꯟꯊꯈ꯭ꯔꯦ ꯑꯃꯨꯛꯇ ꯀꯟꯕꯤꯌꯣ ꯇꯧꯁꯟꯅꯕꯁꯨ ꯃꯥꯜꯂꯦ ꯃꯃꯤꯠꯁꯦ ꯑꯩꯉꯣꯟꯗ ꯍꯨꯔꯥꯟꯁꯨ ꯌꯦꯡꯉꯦ ꯑꯝꯇ ꯀꯟꯕꯤꯌೋ ꯌꯥꯝ ꯅꯨꯡꯉꯥꯏꯇꯦ ꯅꯨꯄꯥꯁꯦ ꯑꯁ ꯁꯨꯃꯥꯏꯅꯒ ꯍꯥꯏꯔꯛꯇꯧ ꯃꯥꯟꯕ꯭ꯔꯣ ꯁꯤꯅꯤꯡꯅ ꯁꯤꯖꯧꯔꯣ ꯀꯩꯅꯣ ꯆꯠꯂꯦ ꯑꯁꯤ ꯍꯥꯏꯔꯝꯂꯒ ꯂꯩꯃꯨꯗꯨ ꯐꯠ ꯂꯩꯊꯣꯛꯂꯒ ꯊꯦꯛꯇꯨꯅ ꯆꯠꯄ ꯍꯧꯏ ꯆꯂꯥꯝꯕꯗꯤ ꯃꯗꯨ ꯎꯕꯗ ꯏ ꯀꯥꯕ ꯍꯦꯃꯟꯕꯅ ꯐꯨꯛ ꯍꯧꯒꯠꯂꯒ ꯀꯟꯅ ꯆꯦꯟꯁꯤꯜꯂꯛꯇꯨꯅ ꯂꯩꯃꯨꯗꯨꯗ ꯆꯣꯡꯈꯠꯂꯒ ꯀꯥꯎꯁꯤꯜꯂꯛꯏ ꯑꯗꯨꯝꯅ ꯀꯥꯎꯔꯛꯄꯗꯨꯗ ꯎꯞꯄꯒ ꯁꯜꯂꯒ ꯇꯥꯈ꯭ꯔꯦ ꯆꯂꯥꯝꯕꯁꯨ ꯇꯨꯁꯤꯜꯂꯤ ꯂꯩꯃꯨꯗꯨꯅ ꯇꯨꯈꯤꯕꯗꯨ ꯎꯕꯗ ꯐꯠ ꯍꯧꯒꯠꯂꯒ ꯀꯔꯦꯝꯅꯔꯛꯏ ꯐꯔꯛꯏꯅꯤꯅꯦ ꯍꯥ ꯑꯗꯥꯏꯗꯨꯗ ꯅꯈꯣꯡꯅ ꯇꯦꯛꯑꯒ ꯁꯤꯡꯅꯤꯡꯉ ꯁꯤꯌꯧꯔꯣ ꯕꯨꯠꯅꯤ ꯀꯥꯏꯅ ꯑꯩꯅ ꯀꯤꯕꯤꯗꯧ ꯅꯠꯇꯦꯅꯦ ꯈꯪꯉꯕ ꯍꯣꯏ ꯍꯥꯟꯅ ꯀꯤꯔꯁꯨ ꯍꯧꯖꯤꯛꯇꯤ ꯀꯤꯕꯤꯗꯦ ꯆꯪꯉꯦ ꯁꯤꯌꯧꯔꯣ ꯑꯩ ꯈ꯭ꯋꯥꯡꯒꯁꯦ ꯅꯥꯟꯊꯣꯛꯈ꯭ꯔ ꯃꯥꯜꯂꯤꯅꯦ ꯍꯦ ꯅꯪ ꯉꯥꯏꯈꯣ ꯆꯪꯈ꯭ꯔꯦꯅꯦ ꯑꯩꯉꯣꯟꯗꯒ ꯀꯥꯎꯁꯤꯜꯂꯝꯃꯒ ꯆꯪꯈꯤꯕꯒ ꯇꯧꯋꯦ ꯅꯪ ꯌꯥꯝ ꯅꯩꯕ ꯁꯥꯕꯕꯨ ꯑꯩꯅ ꯁꯥꯎꯔꯛꯇꯅ ꯅꯌꯨꯝꯃꯩ ꯊꯥꯗꯣꯛꯑꯝꯃꯒ ꯅꯪ ꯄꯥꯏꯈꯤꯅꯤꯁꯦ ꯑꯩꯌꯣ ꯑꯩꯅ ꯅꯩꯊꯦꯛꯄꯤ ꯑꯣꯜꯂꯦ ꯀꯥꯏꯅ ꯈꯜꯂꯒ ꯊꯦꯛꯇꯅ ꯂꯥꯛꯏꯁꯤꯗꯤ ꯃꯥꯅ ꯑꯣꯏꯅ ꯀꯥꯎꯊꯦꯛꯑꯝꯃꯒ ꯆꯪꯈ꯭ꯔꯦꯅꯦ ꯃꯁꯤ ꯄꯨꯝꯅꯃꯛ ꯑꯁꯤꯒꯤ ꯃꯁꯥ ꯌꯥꯎꯅꯤ ꯈꯪꯗꯕꯤ ꯃꯀꯣꯛ ꯆꯥꯛꯄꯤ ꯑꯣꯖꯥꯁꯤꯅ ꯊꯣꯛꯍꯟꯕ
ngaktaneba ma hoina namjalaga hatluniko adusu yaroni mani na kalleba yaroiba ai athapa khunggang na chakhrageda moi swaise mabuk yam phanade laimu aingonda bu minungsi leitana kaubiba ai kapsari ai thoi nungaite laimudu makhwang nanthokpuduga phire hairaga mafam adudagi paikre lukhrabi mama macha khak leijabasida mala mahakna karibu khalaiba kari ahenbu pamliba puksil phattabagi haunabi migi nupsi stana leiba ubada kalakpa mehuba pokpa migi mung thugairaga penjabasina magi hainabi oikre ahingsi mahokre chalamba ngana hugatuna masa sendokpu loiraga thabak jatkre mamasu imungki thabak loisin hauri malasu makokto hotlaga hawalai siamna sumangdo wai tairaga leirami kainu nupa wai taibabu adu yam thengna tainabro aina hawalakpada wai tai tawbudo tarunganona kayara kanano haikridubo nanada bo hapteni ha kainu aisi nupa ni nupa nong phadokti yaw tengu mayai kai nangna nungti thengno ai kai hai aduna aingon su wangang kan thabakse gyan ta tawjagi chalo nangni thawdo tawjosu sat lai sanagera lebak tawgera pot langkhaigera tawning taw masi wayang ngang khalai aina nangonda wangang ba yade ba natra kaino nang wayang nang ise ha kumo nachindu kumo o chin palise wangang na aina wangang mo taning dradi aibu lon thok anbiranu na tawraga leina ba hema usitine masi aingonda usitine he madunga madi nahana tawrejo apang ngamdabaine ngasifau lon thoga leido khangaba karai di ngamani ge haibana khajik oiningbana chingthaktaga leiba amaiba phawdo adu oini yaroi naiga chanadaba napal yam tawe adun diyar lai harauba khra tek chalambudasu pena khombudu khanaraga masam khoinaraga migi pena thudi emaga hekta lai adai migi lai thau sali hingsa wi changiba midugi sanam thadokpudo nangnun sar geklam adai migi mung thugai mina halakpada aikoi mung de hekta pan mina lei poto lawthokpasu ngamna tab yare taningde nangna ngangido aidinya aina loi ngamni aina loi sumeba aduna nangna ngangjaido aina thut tapo hapide satloisilo chaklam changrisiu tawto nang to nangna imonda sibiba sadresu aina thadan lamthokram hundokram nei sidaidi nangna ngamra aina ngamra yengnasi fattabunu pigalami do sorokpudi ai ona loiraga leijage ba ai sidaidi aina tarokpudo nang yenguma numit sidagi siamsu magi nupi wakhal tahalagi matagum singduna leikre asumna thakra hokre nomagi numitni malado angauba ngakta setuna leirakon sangduda chani makuttasu polang ama pairi polangdudagi kabok khra lauthoklaga mana nungsidaba migi thongal amamda langsilami mana sumlakpada lambida mauna ani khak thingnarami mauwa mana aada la ise mai mala haibi moibung manbidu natro kaino man tawrisina machin mapasida makutka thangsilaga kaigani soli ai pot amasu langsikri mai sidi phongnekta singnabu natro as aidinia yaringai moigumsi ubada thairaga chasida leiko onjana ningdeba moigumbaga thabak chatpada ma he uraba ai yumna dom hanjili maramdi mangol oideba dangi dawni asidabagidi nateko natte sumiyengo asigi huisri yengang manbise he ubudanya dawam ta yadabani khulsigi mi khaina mahubada mamit usilega chatnaise nang ke khangdro adubudi lakku kuijibani khangamoini ase ya patabani manane mi hi yumnu sina leibase hikaiwa kamsinna loi tugaini khangabo as adudi yam haina debo masasini ba phase mong yam mandi phasamandana turobo tangkai mali hai naksi namito madi yengono ani sina aingonda phala yengai sina kayu isa egi mi wangang nari ba kai kine mawoniya kai salino kabok saugera as kori ini ai nang asa ina haidu namito yengono na nang ina haiba lode kupak masaw shi ayo ma kaino nakutne na wasasa zai man buduna sirita tharidu bo mina kawri sikum yarani chimala aikoi kabuk sade is kabuk sade kai chadaba yaroi si chasilo cha asi haraga mo amagi mayadu da namdana insinge tawi maudusu mamai leithok laga khani
ꯂꯥꯛꯃꯤꯟꯅꯔꯤꯕ ꯃꯧ ꯑꯃꯗꯨꯅ ꯃꯈꯣꯏ ꯑꯅꯤꯒꯤ ꯃꯇꯧꯗꯨꯗ ꯇꯧꯐꯝ ꯈꯪꯗ ꯇꯨꯃꯤꯟꯅ ꯂꯦꯞꯂꯤ. ꯃꯤꯅ ꯆꯥꯅꯤꯡꯗꯦ ꯍꯥꯏꯔꯒ ꯁꯨꯝ ꯅꯝꯗꯅ ꯏꯟꯁꯤꯟꯒꯦ ꯇꯧꯔꯤꯁꯤ ꯀꯩꯒꯤꯅꯣ? ꯍꯦ ꯀꯣꯛꯆꯥꯛꯄꯤ ꯃꯂꯥ, ꯀꯣꯛꯆꯥꯛꯄꯤ ꯃꯂꯥ, ꯆꯥꯅꯤꯡꯗꯦ ꯍꯥꯏꯕꯅꯦ. ꯆꯥꯗꯕ ꯌꯥꯔꯣꯏ, ꯆꯥꯎ ꯆꯥꯎ. ꯆꯥꯅꯤꯡꯗ꯭ꯔꯗꯤ ꯀꯩꯗꯧꯕꯩ ꯑꯩꯉꯣꯟꯗ ꯌꯦꯡꯉꯛꯏꯕ? ꯍꯥ, ꯌꯦꯡꯉꯛꯑꯕꯅꯤꯅ ꯆꯥꯎ. ꯃꯁꯤ ꯑꯩꯉꯣꯟꯗ ꯌꯥꯝ ꯍꯧꯔꯦꯁꯦ. ꯑꯩꯅ ꯃꯥꯟꯅꯕꯤꯗꯕꯁꯤꯗ ꯌꯥꯝ ꯍꯧꯔꯦꯕ. ꯑꯗꯨ ꯑꯣꯏꯔꯗꯤ ꯀꯕꯣꯛꯁꯦ ꯃꯌꯥꯁꯤꯗ ꯑꯩꯅ ꯑꯣꯏꯅ ꯅꯝꯖꯤꯟꯒꯦ. ꯁꯤ ꯅꯪ ꯆꯥꯎ ꯆꯥꯎ. ꯈꯪꯕ꯭ꯔꯗꯣ? ꯃꯧꯗꯨꯅ ꯃꯂꯥꯒꯤ ꯃꯌꯥꯗꯨꯗ ꯀꯕꯣꯛ ꯑꯗꯨ ꯅꯝꯁꯤꯜꯂꯤ. ꯃꯂꯥ ꯄꯥꯏꯔꯝꯕ ꯄꯣꯂꯥꯡꯒꯗꯣ ꯃꯈꯥꯗ ꯊꯥꯗꯔꯒ ꯃꯈꯨꯠꯇꯨꯅ ꯃꯧꯗꯨꯗ ꯊꯥꯗꯣꯛꯑꯣ ꯍꯥꯏꯕꯒꯨꯝꯅ ꯂꯥꯝꯃꯛꯏ. ꯃꯧ ꯑꯃꯗꯨꯅ ꯑꯁ ꯌꯥꯔꯦꯕ, ꯁꯣꯔ ꯐꯨꯡꯒꯠꯇꯅ ꯁꯣꯏꯅ ꯁꯤꯕ ꯇꯥꯔꯦ. ꯇꯣꯛꯑꯁꯤ. ꯇꯣꯛꯑꯦ. ꯅꯪꯅ ꯍꯥꯏꯕꯒꯤ ꯁꯨꯝ ꯇꯣꯛꯑꯕꯒꯤ ꯋꯥꯅꯤ. ꯍꯦ ꯏꯆꯦ ꯃꯂꯥ, ꯅꯪ ꯑꯐꯥꯎ ꯌꯥꯝ ꯁꯥꯒꯅꯨ. ꯅꯆꯤꯟꯗꯨ ꯁꯨꯒꯥꯏꯔꯒ ꯍꯥꯠꯄ ꯉꯝꯕ ꯃꯤꯅꯤꯁꯦ ꯀꯥꯎꯒꯅꯨ ꯈꯪꯉꯕ? ꯅꯪ ꯃꯇꯨꯡ ꯃꯅꯥꯎ ꯁꯨꯃꯥꯏꯅ ꯍꯦꯛ ꯇꯧꯕꯗ ꯂꯩꯀꯥꯏ ꯈꯨꯜ ꯃꯤꯌꯥꯝ ꯇꯥꯛꯇꯨꯅ ꯅꯪ ꯃꯇꯨꯡ ꯇꯥꯔꯒ ꯂꯪꯊꯣꯛꯈꯤꯗꯧꯅꯤ ꯈꯪ. ꯂꯥꯎ ꯆꯠꯂꯁꯤ. ꯍꯣꯏ, ꯍꯧꯖꯤꯛꯀꯤ ꯃꯑꯣꯡꯗꯣ ꯑꯗꯨꯝ ꯌꯥꯕ꯭ꯔꯥ? ꯌꯥꯝ ꯑꯐꯥꯎꯕꯤ ꯁꯥꯊꯤꯕꯒ ꯃꯥꯟꯕ꯭ꯔꯕ? ꯃꯥꯜꯂꯤ, ꯌꯥꯝ ꯃꯥꯜꯂꯤ. ꯂꯥꯏ ꯍꯨꯔꯤ ꯃꯥꯟꯕꯤ ꯑꯅꯤꯁꯦ ꯆꯠꯇ꯭ꯔꯦꯅꯦ. ꯀꯌꯥꯗ ꯃꯤꯅꯨꯡꯁꯤ ꯂꯩꯇ꯭ꯔꯤꯕꯅꯤ ꯌꯦꯡꯉꯨꯅꯦ. ꯀꯌꯥꯁꯤꯗ ꯀꯕꯣꯛ ꯈꯣꯏꯗꯨꯝ ꯑꯆꯧꯕꯁꯦ ꯍꯦꯛꯇ ꯅꯝꯁꯤꯜꯂꯛꯑꯦ ꯋꯥꯅꯤ. ꯍꯦ, ꯅꯪ ꯍꯧꯖꯤꯛꯀꯤꯗꯣ ꯁꯣꯏꯕ ꯑꯣꯏꯔꯝꯃꯗꯤ ꯅꯪ ꯑꯩꯅ ꯉꯥꯛꯄꯤꯔꯕꯗꯤ ꯅꯪ. ꯀꯩꯒꯨꯝꯕ ꯊꯑꯣꯏꯒꯤ ꯇꯧꯕ ꯑꯣꯏꯔꯝꯃꯗꯤ ꯅꯪ ꯈꯪꯅꯤ. ꯁꯣꯏꯕ ꯑꯣꯏꯔꯝꯅꯤꯗ. ꯃꯥꯅꯤꯗ. ꯑꯁ ꯑꯌꯣ, ꯁꯤꯟꯒꯁꯤ ꯇꯠꯂꯕ ꯀꯩꯅꯣꯝ ꯇꯧꯔꯦ. ꯄꯣꯂꯥꯡꯗꯨꯅ ꯀꯥꯏ ꯆꯠꯈ꯭ꯔꯦ? ꯑꯁ ꯑꯁ꯭ꯋꯥꯏꯗ ꯁꯜꯂꯪꯀꯥꯛ ꯁꯥꯗꯅ ꯑꯃꯨꯛ ꯇꯥꯔ ꯂꯩꯔꯦꯅꯦ. ꯀꯕꯣꯛꯀꯩꯁꯤ ꯂꯣꯏ ꯍꯩꯗꯣꯛꯑꯦ. ꯃꯁꯤ ꯁꯣꯏꯕ ꯁꯥꯔꯒ ꯅꯨꯡ ꯄꯥꯏꯔꯒ ꯍꯦꯛ ꯊꯣꯝꯃꯕꯨ ꯄꯥꯂꯣꯏ ꯇꯧꯏ. ꯀꯥꯟꯗꯦ, ꯌꯨꯝꯗ ꯍꯜꯂꯒꯦ. ꯃꯣꯏꯒꯨꯝꯕ ꯑꯁꯣꯟꯕꯁꯤꯡꯁꯤꯒ ꯑꯩꯒ ꯃꯥꯟꯅꯕ ꯌꯥꯄꯣꯟꯇꯦ. ꯃꯥꯂꯥ ꯃꯥꯅ ꯊꯣꯛꯄ ꯉꯥꯡꯂꯒ ꯄꯣꯂꯥꯡꯗ ꯈꯨꯜꯂꯒ ꯃꯌꯨꯝꯗ ꯂꯥꯛꯏ. ꯃꯈꯣꯏ ꯊꯣꯡꯒꯥꯜ ꯆꯪꯂꯝꯗꯥꯏꯗꯨꯗ ꯇꯥꯟ ꯆꯥꯅ ꯆꯂꯥꯝꯕꯒ ꯄꯣꯏꯔꯩꯒꯁꯨ ꯊꯕꯛ ꯍꯜꯂꯛꯄꯗ ꯊꯦꯡꯅꯩ. ꯆꯂꯥꯝꯕꯅ ꯑꯁꯤꯃꯨꯛ ꯊꯦꯡꯅꯔꯤꯅꯤ. ꯀꯩꯅꯣ ꯅꯪ ꯉꯥꯡꯉꯤꯗꯣ? ꯑꯩ ꯇꯥꯏ. ꯑꯩ ꯇꯥꯎꯕꯖꯥꯠꯅꯤ. ꯑꯁꯤꯃꯨꯛ ꯊꯦꯡꯅꯔꯤ ꯀꯩꯗꯤ ꯀꯩꯅꯣ? ꯍꯥ, ꯀꯩꯅꯣꯕ? ꯀꯩꯗꯧꯔꯤ ꯏꯇꯩꯃ? ꯑꯗꯨꯛ ꯁꯥꯎꯕꯤꯔꯤꯗꯨꯕꯨ ꯃꯤ ꯈꯠꯅꯕ ꯌꯥꯎꯕꯤꯕ꯭ꯔꯣ? ꯌꯥꯎꯏ, ꯌꯥꯝ ꯌꯥꯎꯏ. ꯃꯔꯛꯁꯤꯗ ꯅꯪꯁꯨ ꯌꯥꯎꯔꯤ. ꯑꯩꯕꯨ ꯏꯆꯥ ꯌꯥꯎꯗꯦ, ꯏꯄꯨꯔꯣꯏꯕꯒꯤ ꯏꯕꯥꯅꯤ ꯈꯛ ꯂꯩꯌꯦꯅ ꯎꯁꯤꯠꯇꯕꯗꯣ ꯇꯧꯅꯨ ꯈꯪꯉꯕ? ꯅꯈꯦꯠꯇꯨ ꯁꯦꯠꯀꯅꯤ. ꯑꯥꯏ, ꯃꯁꯤ ꯏꯅ ꯈꯔ ꯀꯥꯕꯅꯦ. ꯈꯠꯅꯈꯤꯗꯩ. ꯀꯔꯤ? ꯈꯌꯥꯛ ꯁꯦꯠꯀꯦꯕ? ꯁꯦꯠꯂꯣꯅꯦ, ꯁꯦꯠꯂꯣ. ꯌꯥ ꯀꯊꯣꯛꯄꯤꯔꯒꯦ. ꯁꯦꯠꯂꯣ. ꯍꯩꯃꯥ. ꯁꯤꯗꯤ ꯃꯑꯣꯡ ꯑꯃꯅꯤꯅ. ꯍꯩ, ꯆꯠꯊꯣꯛꯑꯒꯦ ꯁ꯭ꯋꯥꯏꯗ. ꯅꯁꯛꯇꯨ ꯌꯦꯡꯅꯤꯡꯗꯦ. ꯊꯤꯃꯜꯂꯦ. ꯏꯁ, ꯅꯪꯅ ꯀꯌꯥꯝ ꯐꯖꯗꯅ. ꯑꯩꯈꯣꯏ ꯃꯅꯤꯡꯗ ꯂꯩꯕ ꯑꯃꯥꯡꯁꯪꯅꯤꯅ ꯐꯖꯩ ꯈꯪꯉꯕ? ꯂꯥꯏ ꯁꯥꯟꯅꯔꯦ ꯀꯥꯏꯅ ꯀꯤꯃꯤꯗꯧ ꯃꯥꯟꯕ꯭ꯔꯥ? ꯑꯩꯈꯣꯏ ꯄꯥꯕꯒꯤ ꯍꯥꯛꯇꯛꯇ ꯅꯪꯅ ꯉꯝꯃꯒ ꯁꯤꯈ꯭ꯔꯁꯨ ꯑꯩꯗꯗꯤꯅꯦ ꯑꯣꯏꯔꯣꯏꯍꯦ ꯈꯪꯉꯕ? ꯅꯈꯣꯡꯗꯣ ꯕꯦꯛ ꯅꯪ ꯊꯨꯗꯦꯛꯀꯅꯤ. ꯏꯃꯥ ꯏꯆꯥ ꯈꯛ ꯂꯩꯌꯦꯅ ꯇꯧꯅꯤꯡ ꯇꯧꯕꯗꯤ ꯌꯥꯔꯣꯏ. ꯏꯁ, ꯁꯤꯗꯤ ꯃꯑꯣꯡ ꯑꯃꯅꯤꯅ. ꯃꯃꯥꯗꯨꯗꯤ ꯐꯅ ꯏꯪ ꯇꯞꯀꯨꯝ ꯇꯧꯕꯅꯤ. ꯁꯤꯅ ꯀꯃꯥꯏ ꯃꯆꯤꯟ ꯀꯜꯂꯤꯅꯣ? ꯅꯨꯄꯤꯁꯨ ꯅꯠꯇꯅ. ꯍꯟꯗꯣ ꯁ꯭ꯋꯥꯏꯗ. ꯅꯪꯒ ꯋꯥꯔꯤ ꯁꯥꯕꯒꯤ ꯃꯇꯝꯒ ꯂꯩꯖꯗꯦ. ꯍꯨꯏ ꯉꯥꯎꯕꯗꯧꯅ ꯒꯧꯒꯧꯋꯦ ꯈꯣꯡꯉꯛꯀꯅꯨ. ꯅꯥꯀꯣꯡ ꯄꯪꯉꯦ. ꯑꯁꯤ ꯍꯥꯏꯔꯒ ꯃꯂꯥꯗꯣ ꯆꯪꯈꯤꯒꯦ ꯇꯧꯏ. ꯄꯣꯏꯔꯩꯅ ꯋꯥ ꯉꯥꯡꯂꯛꯄꯗꯨꯗ ꯑꯃꯨꯛ ꯂꯦꯞꯄꯤ. ꯆꯂꯥꯝꯕ, ꯃꯥꯟꯅꯔꯨꯅꯨ. ꯃꯣꯏꯒꯨꯝꯕ ꯏꯀꯥꯏꯕꯒꯤ ꯁꯤꯡꯂꯤ ꯇꯠꯄ ꯍꯧꯗꯣꯡ ꯃꯩꯗꯥ ꯄꯥꯟꯕꯁꯤꯡꯁꯤꯒ ꯑꯣꯟꯁꯤꯟꯅ ꯈꯠꯅꯩꯗꯣ ꯅꯪꯒꯤ ꯃꯥꯏꯁꯣꯛꯀꯅꯤ. ꯂꯥꯎ ꯆꯠꯂꯁꯤ. ꯌꯥꯔꯦ, ꯅꯪꯁꯨ ꯈꯪꯉꯝꯅꯦ ꯑꯩꯅ. ꯅꯍꯥꯟꯈꯩꯅ ꯅꯪ ꯉꯛꯇꯣ ꯊꯥꯡꯒꯠꯇꯅ ꯌꯦꯡꯉꯤ. ꯑꯗꯨꯒ ꯍꯧꯖꯤꯛꯅ ꯑꯩꯒꯤ ꯃꯤꯆꯪꯗ ꯋꯥꯒ ꯉꯥꯡꯖꯟꯅꯔꯛꯀꯅꯨ. ꯑꯣꯏ, ꯁꯛ ꯃꯊꯤ ꯃꯥꯟꯕꯧ. ꯅꯍꯥꯟꯈꯩꯗꯨꯗꯤ ꯁꯨꯝ ꯋꯥꯊꯤ ꯇꯧꯕꯅꯤꯅꯦ. ꯃꯣꯏꯒꯨꯝ ꯃꯤꯅ ꯉꯥꯡꯕ ꯋꯥꯁꯦ ꯇꯥꯁꯤꯜꯂꯨ. ꯃꯋꯥ ꯂꯧꯔꯨꯅꯨ ꯍꯥꯏꯕꯩ ꯋꯥꯅꯤ. ꯂꯥꯎ ꯆꯠꯂꯁꯤ. ꯑꯩ ꯋꯥ ꯍꯥꯏꯒꯦꯕ. ꯑꯁꯤꯒꯤ ꯅꯨꯄꯤꯁꯤꯅ ꯉꯥꯡꯕ ꯋꯥꯁꯦ ꯃꯤꯅꯅꯦ ꯊꯑꯣꯏꯅ ꯈꯟꯅꯗꯕꯅꯤ. ꯀꯩꯒꯤꯅꯣ ꯈꯪꯕ꯭ꯔꯥ? ꯃꯔꯝꯗꯤꯅꯦ ꯃꯀꯣꯛ ꯆꯥꯛꯄꯒꯤ. ꯅꯣꯡꯃ ꯃꯥꯒꯤ ꯅꯨꯃꯤꯠ ꯁꯨꯕꯗ ꯂꯣꯏꯔꯕꯅꯤ ꯃꯥꯗꯤ. ꯐꯪꯒꯅꯨꯅꯤ ꯅꯪꯕꯣ. ꯑꯅꯤꯗꯨ ꯋꯥꯔꯤ ꯁꯥꯟꯅꯔꯒ ꯆꯠꯈꯤ. ꯃꯂꯥꯗꯤ ꯃꯈꯣꯏ ꯑꯅꯤꯒꯤ ꯋꯥꯗꯨ ꯇꯥꯍꯧꯔꯕꯅꯤꯅ ꯁꯥꯎꯅꯤꯡꯕ ꯁꯨꯝ ꯍꯦꯟꯒꯠꯂꯛꯏ. ꯃꯌꯨꯝꯗ ꯄ꯭ꯔꯕꯞ ꯆꯪꯂꯛꯏ. ꯁꯤꯌꯥꯝꯁꯨ ꯃꯥꯡꯒꯣꯜꯗ ꯐꯝꯂꯒ ꯄꯩꯌꯥ ꯏꯇꯨꯅ ꯂꯩ. ꯈꯪꯅꯤꯡꯕꯁꯤꯗꯤ ꯃꯂꯥ ꯀꯅꯥꯅꯣ ꯈꯪꯍꯟꯒꯦ. ꯍꯦ ꯅꯨꯄꯥ, ꯀꯩꯅꯣ ꯅꯪꯅ ꯅꯃꯤꯠ ꯌꯦꯡꯉꯩꯗꯣ? ꯌꯦꯡꯒꯅꯨ. ꯃꯤꯠ ꯄꯥꯜꯂꯤꯁꯦ ꯌꯦꯡꯅꯕꯅꯤ. ꯀꯅꯥꯅ ꯀꯩꯝ ꯍꯥꯏꯕꯤꯔꯒꯦ? ꯑꯗꯨ ꯌꯥꯝ ꯁꯥꯎꯔ ꯂꯥꯛꯏꯗꯨꯕꯨ. ꯃꯤ ꯂꯣꯏꯅꯃꯛꯅꯅꯦ ꯈꯟꯅꯕ ꯍꯧꯔꯦ. ꯉꯁꯤꯗꯤ ꯑꯩ ꯊꯕꯛ ꯇꯧꯒꯦ. ꯑꯩꯉꯣꯟꯗ ꯌꯦꯜꯂꯛꯄ ꯌꯥꯔꯣꯏ. ꯑꯗꯨꯒ ꯅꯨꯄꯥ, ꯅꯪ ꯃꯥꯡꯒꯣꯜꯁꯤꯗ ꯂꯦꯛꯑꯣ. ꯑꯩ ꯏꯃꯨꯡꯗ ꯊꯕꯛ ꯇꯧꯒꯦ. ꯑꯩꯗꯤ ꯃꯥꯡꯒꯣꯜꯁꯤꯗ ꯀꯩꯗꯧ ꯂꯦꯛꯇꯣꯏꯕ? ꯑꯩꯅ ꯂꯦꯛꯑꯣ ꯍꯥꯏꯗꯤ ꯀꯣꯛ ꯂꯦꯛꯑꯣ. ꯑꯩꯅ ꯁꯤ ꯇꯧ ꯍꯥꯏꯕꯗ ꯇꯧꯒꯗꯕ. ꯂꯦꯞꯄꯣ ꯍꯥꯏꯕꯗ ꯇꯣꯛꯀꯗꯕ. ꯑꯩꯅ ꯍꯥꯏꯕ ꯂꯣꯏꯅ ꯏꯟꯗꯧꯕ. ꯈꯪꯉꯕ? ꯑꯗꯨꯅꯤ ꯅꯨꯄꯥ ꯑꯐꯕ ꯍꯥꯏꯁꯤ. ꯆꯠꯂꯣ. ꯂꯥꯏ ꯁꯥꯟꯅꯕꯗ ꯍꯥꯞꯅꯕ ꯂꯩ ꯈꯔ ꯊꯤꯔꯨꯆꯣ. ꯃꯔꯝ ꯃꯣꯛꯄ꯭ꯔꯥ ꯌꯦꯡꯒꯦ. ꯀꯔꯤꯕ ꯅꯪ ꯍꯧꯖꯤꯛꯀꯤꯗꯣ? ꯑꯩꯁꯤꯕꯨ ꯅꯪꯒꯤ ꯃꯤꯅꯥꯏ? ꯍꯥ? ꯏꯃꯥ ꯏꯄꯥꯅ ꯏꯊꯟꯗ ꯄꯣꯛꯑꯝꯃꯤꯁꯦ ꯅꯪꯒꯨꯝꯕ ꯃꯊꯣꯡ ꯈꯪꯗꯕ ꯃꯤꯒꯤ ꯐꯠꯇꯕ ꯇꯧꯕ
미기 빠따브라 떠봐 낭나 하이브 있나무라 하 낭 시 라로 하드르나 하 라로 하드르바 라이 사나브다 하브누바 라이 히우수가이 이뭉시 라이 사나비야 사나게수 나 빠는 사나로서 하이스 시놈 까이도래 히누바 낭 와자오 양강가노 아이니 임스테 몽오인 라이세 이빠암다 하나바다떼 아두 강디 와칼도 따라 레유드나 낭이 라이 아빠빠 크라 사나르가 임시 레비야르 낭나 사나다 야데 하라가나 짤로 나 비염절로 나 빠암다 낭 시영나 아이고내 카나바오브 나트라 콩니 하이나 너희 너 한게바 아시 하라가 말라도 이뭉상 키게 떠위 샴푸 하고락라가 마니 일레마 빠야싱도 불라 빠이라가 말라다 셋 라우나 깔레 아이고 마시리 아나보 빠야드가 레이두부 나곡 짱프로 헤이 자이기 낭니 레이까이시 융통 쿠딩기 낭나 ngauna phaina utoksin meyamdo hojikti moine skhut halaklabdina nangona loine pallam natro nasana nakok saise khangjadabra na ha nai dugu sana wangang kayara loine haidu ai busu leikai miya mangda nupi na ngamba tan nang na susinaba aise manglubudagi paraba mangda iman laklaga hairamjabadi jantrado hojik audum sikhini mashi amukasu kanjinge khangrana ayo masi ayo kalakano oima atum kalaine mawngama tawe khalisidi jantrado lauthokibagi oire 이니보 난 너무 깜파이 아유 이거 시리메 라이사나 히자 하요 니 파트 너무 또 히자 나 진누쿰 너는 파트 봐 야, 또부터는 나 시퍼버 이 싸모 영음지 하 남자나 나 진누쿰 라이사나 히자쿰 사나로 아이 사나로 봐 아야래 나 시기 라이사나로 라리바 야 사나라무도 그이도기요 하 그이도야 하요 야 사나라무도 그이도야 게 nang to kaktat laga hat payam kumo malamatin ka to kut law na yot laga yai ai sanaroi nupa nangi payado asai thamkhroba ai lai sanaroi mi nangbo sanaroi harabani na nangi pochai larik meyam to mai thadok patare mai du phaudi thabi ga kariba kai thau mai thawo thado mai loi thado yumsidadi kha amo ataydi loi thado syam mamituna malada haifet yengnamlaga imungda phengna changkhri malagi lai sanabda sangwa pochai makhaidu sumangduda loina puthораklaga mai thadoi malakari sohaiba ngamda tumina yengtuna lei syam namu yengthorakpada machinu singlaga noksinai somna chalamagi mama masasu syamna toribaduda pena noklaga yenglei nupa haiba nupa sina anam ahasudana nupa thokna leitrabadi nupina ngamduna kaidongnungda yumda mathong chana paloi ngasigi taibang lonchat asidadi nupina haiba wa taduna aphapata khanthadana khoi haiduna inbasu yaudaba nate anam ahasuduna leibiribu nupa singbo syamgumna nupa thoksi imungi lamhenbi nupi warak watembada syamgi matau tamlaga aphaba imung ama oina hotnaminasi